ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯕꯤꯀꯥꯁ ꯅꯤꯡꯊꯧꯅ ꯃꯌꯥꯝꯕꯨ ꯏꯀꯣꯛ ꯅꯣꯅ ꯇꯔꯥꯝ ꯅꯣꯛꯆꯔꯤ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯌꯥꯏꯇꯝꯕ ꯍꯥꯏꯔꯤꯕ ꯋꯥꯔꯤ ꯑꯁꯤꯒꯤ ꯆꯥꯝꯃꯔꯤꯒ ꯁꯨꯞꯅ 14 ꯁꯨꯕ ꯁꯔꯨꯛ ꯑꯗꯨ ꯄꯨꯗꯨꯅ ꯂꯥꯛꯆꯔꯤ ꯍꯧꯖꯤꯛ ꯃꯌꯥꯝ ꯄꯨꯟꯅ ꯑꯃꯨꯛ ꯇꯥꯃꯤꯟꯅꯔꯁꯤ ꯑꯌꯨꯛ ꯌꯦꯟꯗ ꯑꯉꯟꯕ ꯀꯣꯔꯧ ꯍꯟꯕ ꯃꯍꯥꯛꯅ ꯂꯤꯈꯠꯂꯛꯄ ꯃꯇꯝ ꯎꯆꯦꯛ ꯋꯥꯌꯥ ꯁꯋꯥ ꯎꯆꯦꯛ ꯀꯌꯥꯅ ꯉꯔꯪ ꯉꯔꯪ ꯈꯣꯡꯅ ꯁꯦꯛ ꯁꯦꯛ ꯍꯥꯏꯗꯨꯅ ꯌꯦꯜꯂꯦ ꯇꯥꯝꯌꯥꯊꯦꯜ ꯈꯨꯜꯒꯤ ꯈꯨꯟꯖꯥ ꯃꯤꯑꯣꯏꯁꯤꯡ ꯑꯗꯨ ꯍꯔꯥꯎ ꯇꯌꯥꯝꯕꯒ ꯂꯣꯏꯅꯅ ꯉꯟꯇꯥꯁꯤꯗ ꯌꯥꯍꯧꯅꯔ ꯉꯁꯤꯒꯤ ꯄꯥꯔꯤ ꯇꯥꯔꯤꯕ ꯃꯁꯥꯒꯤ ꯂꯧꯐꯝ ꯈꯥꯎꯒꯅꯤ ꯍꯥꯏꯔꯤꯕ ꯂꯧꯎ ꯃꯇꯩ ꯃꯅꯥꯎ ꯑꯅꯤꯃꯛꯇꯨ ꯌꯥꯝꯅ ꯍꯔꯥꯎꯖꯔꯝꯃꯤ ꯅꯤꯄꯤ ꯑꯗꯨꯅ ꯅꯤꯄꯥ ꯃꯇꯝ ꯑꯁꯤ ꯆꯞ ꯆꯥꯔꯦ ꯑꯩꯈꯣꯏꯅꯤ ꯍꯥꯟꯅ ꯊꯣꯛꯂꯒ ꯃꯌꯥꯝ ꯍꯧ ꯍꯧ ꯇꯧꯗꯨꯅ ꯍꯧꯔꯨꯔꯁꯤꯗꯅ ꯉꯟꯅ ꯈꯥꯎꯗꯣꯛꯂꯁꯤ ꯅꯨꯡꯁꯥꯅ ꯌꯥꯛꯅ ꯁꯥꯔꯛꯇ꯭ꯔꯤꯉꯩꯗ ꯂꯣꯏꯁꯤꯟꯅꯕ ꯑꯩꯈꯣꯏꯅ ꯎꯔꯤꯕ ꯂꯧꯐꯝ ꯑꯁꯤꯗꯤ ꯌꯥꯝꯅꯁꯨ ꯆꯥꯎꯏ ꯄꯥꯔꯤ ꯑꯃ ꯇꯪꯈꯥꯏꯃꯨꯛꯀꯤ ꯆꯥꯡꯗꯗꯤ ꯑꯣꯏꯒꯅꯤꯗꯅ ꯅꯪꯅ ꯅꯃꯤꯠ ꯀꯔꯥꯝꯂꯤꯅꯤ ꯍꯥꯏꯗꯅ ꯂꯝ ꯆꯥꯎꯅ ꯀꯟꯁꯜꯂꯨꯗꯅ ꯋꯥꯒꯗꯣꯏ ꯇꯧꯔꯤꯕꯁꯤ ꯍꯥꯏ ꯃꯃꯥ ꯑꯣꯖꯥ ꯑꯃꯥꯏꯕ ꯇꯣꯂꯦꯅ ꯄꯤꯅꯕꯤꯕꯁꯤ ꯂꯥꯏꯕꯛ ꯌꯥꯝꯅ ꯐꯔꯕꯅꯤ ꯃꯍꯥꯛꯀꯤ ꯃꯄꯥꯟꯗꯒꯤ ꯅꯠꯇ꯭ꯔꯣ ꯑꯩꯈꯣꯏꯅ ꯐꯧ ꯌꯥꯝ ꯂꯣꯛꯄ ꯐꯪꯖꯒꯗꯧꯔꯤꯕꯁꯤ ꯍꯥꯏꯁꯨ ꯍꯥꯏꯕꯅꯤ ꯅꯨꯄꯤ ꯐꯧꯗꯤ ꯑꯣꯟꯊꯣꯛꯅ ꯆꯔꯣꯡ ꯐꯖꯕꯅꯤꯍꯦ ꯑꯩꯈꯣꯏꯒꯤꯗꯁꯨ ꯑꯃꯥꯏꯕ ꯇꯣꯂꯦꯟꯗꯒꯤꯗꯤ ꯇꯥꯗꯕꯅꯤ ꯑꯩꯈꯣꯏ ꯉꯁꯤ ꯈꯥꯎꯒꯗꯧꯔꯤꯕꯁꯤꯃ ꯑꯩꯗꯤ ꯉꯥꯏ ꯉꯝꯗ꯭ꯔꯕꯅꯤ ꯑꯗꯨꯕꯨ ꯉꯥꯏꯈꯣꯅꯤ ꯏꯇꯩ ꯏꯅꯥꯎ ꯑꯅꯤ ꯊꯣꯛꯂꯒ ꯃꯌꯥꯝ ꯍꯧ ꯍꯧ ꯇꯧꯔꯨꯗꯅ ꯀꯧꯊꯣꯛꯄ ꯍꯥꯏꯕꯁꯤ ꯍꯦꯛ ꯐꯖꯗꯦ ꯑꯃꯥꯏꯕ ꯇꯣꯂꯦꯅ ꯍꯧꯔꯛꯂꯒ ꯌꯥꯔꯦ ꯍꯥꯏꯗꯨꯅ ꯃꯤꯌꯥꯝ ꯑꯁꯤ ꯍꯧꯗꯨꯅ ꯆꯠꯀꯗꯧꯔꯤꯕꯅꯤ ꯍꯥꯏꯔꯤꯉꯩ ꯁꯔꯛꯇ ꯇꯣꯂꯦꯟꯒꯤ ꯃꯈꯣꯜ ꯊꯣꯡꯒꯥꯜ ꯑꯗꯣꯝꯗꯒꯤ ꯇꯥꯔꯛꯏ ꯃꯌꯥꯝ ꯊꯣꯔꯛꯅꯔꯣ ꯂꯧꯐꯝ ꯆꯠꯂꯁꯤ ꯂꯧ ꯉꯟꯅ ꯈꯥꯎꯁꯤ ꯂꯧ ꯇꯨꯐꯧꯁꯤ ꯍꯥꯏꯗꯨꯅ ꯑꯃꯥꯏꯕ ꯇꯣꯂꯦꯅ ꯂꯧꯔꯛꯄꯒꯤ ꯃꯈꯣꯜ ꯇꯥꯏ ꯃꯇꯩ ꯃꯅꯥꯎ ꯑꯅꯤꯃꯛꯇꯨ ꯂꯧꯐꯨꯏ ꯁꯦꯁꯟ ꯀꯣꯛꯇ ꯀꯣꯛꯁꯦꯠ ꯌꯦꯠ ꯈ꯭ꯋꯥꯡꯗ ꯈꯣꯡꯌꯦꯠ ꯌꯦꯠ ꯊꯥꯡꯒꯣꯜ ꯑꯃꯃꯝ ꯄꯥꯏꯔꯒ ꯊꯣꯡꯒꯥꯜ ꯇꯝꯅ ꯍꯥꯊꯨ ꯍꯥꯊꯨ ꯊꯣꯛꯂꯛꯏ ꯃꯌꯨꯝ ꯑꯗꯨꯗ ꯂꯩꯍꯧꯔꯤꯕ ꯃꯆꯥꯅꯤꯄꯥ ꯄꯥꯈꯪ ꯐꯥꯔꯕꯗꯨꯁꯨ ꯏꯃꯥꯒ ꯄꯥꯕꯅ ꯇꯧꯔꯤꯕꯁꯤ ꯌꯦꯡꯉꯨꯏ ꯑꯩꯗꯤ ꯂꯧ ꯑꯁꯤ ꯌꯥꯝꯃꯟꯈ꯭ꯔꯦ ꯍꯥꯏꯗꯅ ꯍꯥꯏꯕꯅꯤ ꯐꯧ ꯊꯝꯐꯝ ꯑꯁꯤꯅ ꯀꯗꯥꯏꯋꯥꯏꯗꯕꯨ ꯊꯝꯒꯗꯧꯔꯤꯕ ꯎꯁꯤꯅ ꯃꯈꯦ ꯂꯥꯡꯏ ꯍꯧꯗꯣꯡ ꯑꯃꯠꯇꯁꯨ ꯂꯣꯏꯗꯦ ꯐꯧꯁꯤꯡ ꯑꯁꯤ ꯎꯁꯤꯅ ꯇꯨꯞꯄꯗ ꯂꯣꯏꯒꯗꯧꯔꯤꯕꯅꯤꯗ ꯃꯆꯥꯅꯤꯄꯥꯁꯤ ꯃꯔꯤꯟ ꯈꯔ ꯇꯟꯕ ꯀꯇꯟ ꯆꯨꯕ ꯃꯆꯥꯅꯤꯄꯥ ꯌꯨꯝꯗꯒꯤ ꯃꯄꯥꯜ ꯁꯨꯡꯊꯣꯛ ꯊꯣꯛꯑ ꯌꯥꯗꯕ ꯈꯔꯁꯨ ꯀꯤꯊꯤ ꯀꯤꯔꯨꯝ ꯇꯧꯕ ꯅꯤꯄꯥ ꯃꯆꯥꯅꯤ ꯃꯥꯒꯤ ꯃꯔꯦꯡꯒ ꯃꯥꯒ ꯇꯤꯟꯅꯕ ꯃꯁꯨꯡ ꯃꯃꯥꯟꯅꯕꯁꯤꯡꯅ ꯍꯧꯕ ꯂꯥꯛꯂꯕꯁꯨ ꯃꯌꯨꯝꯗꯒꯤ ꯍꯦꯟꯇꯣꯛꯀꯟꯗꯕ ꯅꯤꯄꯥꯅꯤ ꯂꯥꯏꯉꯝꯒꯤ ꯃꯔꯨꯞ ꯑꯣꯏꯅꯁꯨ ꯃꯇꯝ ꯑꯃꯗ ꯇꯤꯟꯅꯈꯤꯕꯅꯤ ꯂꯥꯏꯉꯝꯅꯒ ꯃꯄꯥꯜ ꯊꯣꯛꯂꯛꯇꯕꯅꯤ ꯅꯤꯄꯥꯁꯤꯅꯒ ꯃꯄꯥꯜ ꯊꯣꯛꯇꯕꯅꯤ ꯑꯗꯨꯃꯛ ꯃꯈꯣꯏꯁꯤꯡ ꯑꯁꯤ ꯃꯔꯨꯞ ꯑꯣꯏꯔꯕꯁꯨ ꯂꯣꯏꯅꯕ ꯇꯤꯟꯅꯕꯗꯤ ꯋꯥꯠꯂꯤ ꯅꯤꯄꯥꯁꯤꯒꯤ ꯃꯃꯤꯡ ꯑꯉꯝ ꯀꯧꯔꯝꯃꯤ ꯃꯌꯥꯝ ꯍꯧ ꯍꯧ ꯇꯧꯗꯨꯅ ꯂꯧꯐꯝ ꯑꯁꯣꯝꯗ ꯆꯠꯈ꯭ꯔꯦ ꯃꯇꯩ ꯃꯅꯥꯎ ꯑꯅꯤꯃꯛꯀꯤ ꯂꯧꯐꯝꯗꯣ ꯈꯥ ꯑꯋꯥꯡ ꯅꯣꯡꯄꯣꯛ ꯅꯣꯡꯆꯨꯞꯇ ꯈꯨꯟꯖꯥ ꯃꯌꯥꯝ ꯑꯗꯨꯅ ꯁꯩꯔꯦꯡ ꯊꯥꯔꯤꯕ ꯈꯨꯂꯪ ꯆꯠꯅꯔꯤꯕ ꯃꯌꯥꯝ ꯑꯗꯨꯅ ꯍꯧ ꯍꯧ ꯇꯧꯗꯨꯅ ꯈꯥꯎꯕ ꯍꯧꯈ꯭ꯔꯦ ꯑꯗꯨꯕꯨ ꯉꯁꯤꯁꯨ ꯄꯥꯏꯇꯤꯒꯤ ꯃꯇꯩ ꯃꯅꯥꯎ ꯑꯅꯤꯃꯛꯇꯣ ꯁꯠꯇꯅ ꯃꯈꯣꯏ ꯃꯪꯒꯣꯜ ꯑꯗꯨꯗ ꯃꯪꯗꯨꯅ ꯂꯩ ꯃꯖꯥꯔꯨꯅꯗꯤ ꯐꯅ ꯀꯟꯅ ꯍꯥꯏꯖꯕꯅꯤ ꯅꯍꯥꯛꯅ ꯊꯣꯛꯇ꯭ꯔꯕꯁꯨ ꯑꯩꯗꯤ ꯉꯥꯏꯍꯥꯛꯇ ꯑꯣꯏꯔꯕꯁꯨ ꯌꯥꯎꯔꯨꯈꯤꯒꯦ ꯑꯃꯥꯏꯕ ꯇꯣꯂꯦꯅ ꯋꯥꯔꯧ ꯄꯨꯛꯂꯧ ꯇꯧꯈ꯭ꯔꯕꯗꯤ ꯍꯌꯦꯡ ꯀꯌꯥ ꯅꯨꯡꯉꯥꯏꯔꯣꯏ ꯑꯩꯈꯣꯏꯒꯤ ꯏꯆꯥꯛ ꯄꯨꯛꯆꯥꯛ ꯑꯣꯏꯒꯗꯧꯔꯤꯕꯁꯨ ꯑꯃꯥꯏꯕ ꯇꯣꯂꯦꯟ ꯃꯍꯥꯛꯅ ꯄꯤꯅꯕꯤꯒꯗꯧꯔꯤꯕꯅꯤ ꯍꯥꯏꯗꯨꯅ ꯍꯥꯏ ꯄꯥꯏꯇꯤ ꯈꯨꯝꯗꯤ ꯋꯥꯈꯜ ꯑꯃꯗ ꯃꯪꯗꯨꯅ ꯂꯩ ꯉꯔꯥꯡ ꯑꯍꯤꯡ ꯃꯍꯥꯛ ꯊꯦꯡꯅꯈꯤꯕ ꯊꯧꯗꯣꯛꯇꯨꯅ ꯃꯍꯥꯛꯅ ꯅꯤꯡꯖꯤꯡ ꯃꯥꯡꯖꯤꯡ ꯇꯧꯔꯒ ꯂꯩꯔꯤꯕꯁꯤ ꯃꯖꯥꯔꯨꯅ ꯃꯈꯣꯡꯒ ꯗꯝ ꯗꯝ ꯊꯤꯟꯗꯅ ꯁꯞꯇ꯭ꯔ ꯇꯧꯕ ꯍꯧꯔꯛꯂꯤ ꯀꯅꯥꯅꯕꯨ ꯈꯥꯡꯗꯨꯅ ꯂꯩꯕ ꯉꯝꯒꯗꯕ ꯃꯄꯨꯔꯣꯏꯕꯅ ꯑꯣꯏꯔꯛꯂꯤꯕ ꯃꯑꯣꯡ ꯑꯁꯤꯗ ꯃꯤꯌꯥꯝ ꯆꯞ ꯃꯥꯟꯅꯅ ꯍꯧ ꯍꯧ ꯇꯧꯗꯨꯅ ꯊꯣꯛꯅꯔꯤ ꯃꯇꯩ ꯃꯅꯥꯎ ꯑꯅꯤꯃꯛꯁꯤꯅ ꯌꯨꯝꯁꯤꯗꯒꯤ ꯅꯩꯁꯜꯂꯒ ꯂꯩꯕ ꯇꯥꯔꯕꯗꯤ ꯃꯤꯅꯕꯨ ꯀꯔꯤ ꯍꯥꯏꯅꯒꯗꯧꯔꯤꯕ ꯄꯥꯏꯇꯦꯒꯤ ꯃꯅꯥꯛ ꯑꯗꯨꯗ ꯃꯈꯣꯡꯒ ꯊꯤꯟꯗꯅ ꯃꯖꯥꯔꯨꯅ ꯁꯞꯇ꯭ꯔ ꯇꯧꯔꯛꯄꯗꯨꯗ ꯄꯥꯏꯇꯦ ꯃꯃꯤꯠꯀ ꯈꯪꯁꯤꯡꯁꯤ ꯍꯩ ꯅꯨꯄꯤ ꯀꯔꯤꯅꯣ ꯅꯪꯒꯤꯅ ꯇꯧꯕꯗꯨꯗꯤ ꯏꯃꯨꯡ ꯑꯁꯤ ꯆꯦꯡ ꯆꯥꯛ ꯆꯪꯅꯕ ꯂꯥꯏꯔꯦꯝꯕꯤꯒ ꯍꯧ ꯊꯥꯗꯅ ꯆꯦꯟꯕ ꯇꯥꯔꯤꯅꯤ ꯃꯗꯨꯅ ꯇꯧꯒꯅꯨ ꯇꯧꯍꯩꯗꯦꯅꯤ ꯅꯨꯄꯤꯅ ꯃꯈꯣꯡ ꯊꯤꯟꯗꯅ ꯁꯞꯇ꯭ꯔ ꯇꯧꯕ ꯍꯥꯏꯕꯁꯤ ꯅꯨꯡꯉꯥꯏ ꯉꯝꯗꯦ ꯍꯥꯏꯗꯨꯅ ꯍꯥꯏꯅꯔꯤ ꯀꯔꯤꯅꯣ ꯅꯪꯅ ꯉꯁꯥꯏꯗꯒꯤ ꯃꯨꯔꯨꯝ ꯃꯔꯥꯝ ꯁꯣꯜꯂꯤꯕꯗꯨ ꯅꯔꯣꯟ ꯁꯦꯡꯉꯨꯗꯅ ꯅꯨꯄꯤ ꯅꯪꯕꯣ ꯃꯖꯥꯔꯨꯅ ꯑꯩꯅ ꯍꯥꯏꯕꯗꯤ ꯃꯤ ꯁꯩꯔꯦꯡ ꯊꯣꯛꯅꯔꯤꯕ ꯃꯌꯥꯝ ꯑꯁꯤ ꯑꯩꯈꯣꯏꯒꯤꯁꯨ ꯊꯣꯛꯁꯤ ꯍꯥꯏꯕꯅꯤ ꯉꯔꯥꯡꯁꯨ ꯆꯠꯇ꯭ꯔꯦ
ngasiga satrabati amaiba tolena bu kari khankigadabano ai ngihakta oirabasi yaurkuge hairaga nangna mangduna lairibasi karigino paidina nupi adugi oire ai nang yumdagi hentokano ai salukigi ngarang oikri ngasidi yaudaba nungairoi hai kadai ai gi lofi edo pudoro khudakta hobe paidiedo lofi edo chesal thangkola mama khwangbi yeplaga mang yamna thuna thongala domda kanglap chenke majarusu maporoibana sat phebadu yengna leho maha yum masile laibda kharadi koktak sari bani ayuk nungthilgi matam oirabasu hantak yum masida tamnarai sana tamnaribado adu paidi hausik phauma ki loini bi majaruda mangna thinga khibagi maram madu amata haidabana majarusu khanglamni numitna 파신 마뿡 마레이 파는 사갈락바 뿡따라가 따신 마땀마도 욕시라그래 라우어도 당카이디 뚜삐 농태우기 마땀 따드나 아육삭사 망시대 로이신나바 하이든 혼나리 바이디슈 마쿠다 탕고라도 빠이르가 마쿠 나무나 람람나 짜불짜분 카와이 마쾅 나이 하이드나 마쿠 남나 쾅 빠이 마쿠 나무나 탕고라도 빠이르가 농콜라코 마땀마시라 미야마디디 로이나 논타르가 라우 카우나리 아도 바이디 얌능악 리바디 makhoi miyamadugi marakta miyoi nupiya makhak mangona munne yengaga lairamdibado paiti oi mama aiduda ngaurok ngoba karigumba kharasu tai lawfishi paiti khanging yengbada khangpre khak karinoda hauksik de yengbada de loina non tharaga lai khibadai aduga nipiya ma lepaga lairamdibasi aina matang sadana non khalakpasina mangam setpa ngamlure hayin tawri boy masibo इतै मता नोय होइगि लौफम नतब्रा इतै मगि मशक्ति मानदे स्कानदि ai खावरे हाइरम लग माक्स नोन थारगा मु खाव बख अदुबु ngasi कमाइ तौरे बन खंगदे ngek e खाव बगम खांग सि सिक लाउन खंगतिंग मरि तिंग खलक बगुम तौ अमुक खाव अमुक नोखत अमुक खाव अमुक नोखत तौ मांग खावरि बम फमदो mangam su salam ado mahana non kalak pakudi ngasai mahang ukhiba ni pia do mangona mamit khani yenglaga do makle ni pia si kana bu ohiba paiti hantakti naraba suna wa haraba suwana nong de non khalaroi khanna mangam chana jara khaw usin nasin numit sigi baro makhai khar hanjel ka mata masina lawosi tuklam miya amadu ngi haktang wari haidana lauri singa du pareng sana phamna kokte sedi ba kok sit adu sulok thuknarga humai bu humbo humang hanchinna ba khonare makhoina lau khawri ba sidi sahana ba haitha bo thadi lairedana ising marik ama fawba thakna ba nati amai ba tole mayam matam se numit yung khalakle yumda hanara sido kahar piro yumda irenjana pot hanar rosi haing ayukide thangnabagi se do mak tawrasiko thangnabagi do mak khawr ga matang salasi mamai thangda lawasi ai khoina tarain thabong masigi mangda tukpa ngamgadoriban ashum hair makoi pareng sanasan paidi di maki family bom fumadu dagi masi lengam makhwang kanna nakhalapadu mayam do mari ka khanarga paidi mathanda famaga laibudu da tole manak sang sileduga ebungo paidi nangbuna sadu kaidawra bagani namai isuk libudu yamno waharabrani oja maiba khwangsin abana ai hagwat pa phawba ngamdri ai ngyak tang lai tha jauki oja maiba khar hanbiram tolena nang yade lawfama sida na than le hoba haibasi numit ka sak yungmanin hei nako ngaw bom launa targa lek thakhrabadi kanana na hakku mateng tobigani law iyamana saugi nayum phawba thinbige tolena sawalaga paiti edu maki manamda kolhallaga tapna kakhalakla tolena lairaga yengba kana maki mamittadi lawfam pareng aduda fattaba lai amamba taibung paldagi lakpa singdu sai thuklaga laibidu ashum tawna tole paiti asibu thamlamba kauduna lawfam atudagi kakhalakla paiti gi mayum tamna thinbiram paiti gi makhwang nari basisu lawfam asida lairiba sanai yunaiduna song phandana sanaraga lairiba lai fattaba singa sina ohelliba maramdi paiti gi masase makhoini yetlabadi paiti di yetuna lairiba hauzik sothi gi thawai mire ammagi taibang paldagi nan thokkhibadu makhoina phajin punchindra ammagi taibang pal singkhiba ngamgani haidana paiti da makhoina mit yeng tamni mayum hek yobaga paiti makhwang nabadu khangpha phakri angakpa maki loini bi majaru dasu wafam pumnamak tam kharaga kigan bani majaru su yamna kiya
ꯅꯨꯡꯊꯤꯜꯒꯤ ꯃꯇꯝ ꯂꯩꯊꯈ꯭ꯔꯦ ꯄꯨꯡ 2ꯒ ꯇꯥꯁꯤꯜꯂꯛꯄ ꯅꯥꯀꯜ ꯑꯁꯣꯝꯗꯅ ꯑꯃꯨꯛ ꯀꯝꯗꯧꯔꯤ ꯈꯨꯟ ꯃꯤꯑꯣꯏ ꯀꯌꯥꯅ ꯁꯒ꯭ꯔꯤꯛꯅꯅ ꯇꯥꯕꯒꯨꯝ ꯇꯥꯔꯤꯕ ꯈꯨꯜ ꯑꯗꯨꯗ ꯃꯁꯛ ꯂꯣꯠꯇꯨꯅ ꯐꯤꯃꯨ ꯁꯦꯠꯇꯨꯅ ꯉꯁꯤ ꯅꯨꯡꯊꯤꯜꯒꯤ ꯃꯇꯝ ꯑꯁꯤꯗ ꯃꯤꯉꯝꯕꯗꯣ ꯀꯣꯏꯆꯠ ꯆꯠ ꯀꯣꯏꯊꯤ ꯊꯤ ꯍꯪꯕ ꯌꯥꯕ ꯀꯅꯥꯗꯅꯣ ꯃꯍꯥꯛꯅ ꯍꯪꯅꯕ ꯍꯣꯠꯅꯔꯤ ꯑꯗꯨ ꯃꯐꯝ ꯑꯁꯤꯗ ꯂꯩꯕ ꯃꯤꯑꯣꯏꯁꯤꯡ ꯑꯁꯤ ꯃꯁꯥꯒꯤ ꯃꯁꯦꯜ ꯆꯤꯟꯕꯅ ꯀꯧꯕ ꯉꯥꯡꯕꯗ ꯏꯈꯨꯝ ꯈꯨꯝꯅꯗ꯭ꯔꯤ ꯍꯟꯗꯛꯇꯤ ꯃꯃꯥꯏ ꯃꯃꯤꯠꯀ ꯈꯨꯝꯕꯅꯤ ꯃꯤꯑꯣꯏꯁꯤꯡ ꯑꯗꯨꯅ ꯇꯉꯛ ꯇꯉꯛ ꯑꯀꯤꯕ ꯑꯃꯒ ꯂꯣꯏꯅꯅ ꯃꯤꯉꯝꯕꯁꯤꯗꯤ ꯌꯦꯡꯕ ꯃꯤꯔꯛ ꯐꯥꯎꯅ ꯐꯥꯎꯅ ꯃꯤꯉꯝꯕꯗꯨ ꯆꯠꯂꯕ ꯀꯥꯟꯗ ꯃꯃꯩ ꯊꯪꯗꯗꯤ ꯄꯥꯝꯕꯩ ꯂꯩꯔꯣꯏ ꯈꯟꯗꯅ ꯃꯈꯣꯏ ꯈꯨꯜ ꯑꯁꯤꯒꯤ ꯅꯤꯡꯊꯧ ꯅꯠꯇ꯭ꯔꯒꯅ ꯈꯨꯜꯂꯥꯛꯄꯗꯣ ꯃꯗꯨꯒꯤ ꯃꯌꯨꯝ ꯍꯥꯟꯅ ꯍꯪꯂꯒ ꯆꯪꯁꯤꯜꯂꯒꯦ ꯍꯥꯏꯅ ꯋꯥꯈꯜꯗꯨ ꯆꯞ ꯌꯨꯡꯅ ꯂꯦꯞꯈ꯭ꯔꯤ ꯃꯈꯣꯏ ꯈꯨꯜ ꯑꯁꯤꯒꯤ ꯈꯨꯜꯂꯥꯛꯄ ꯅꯠꯇ꯭ꯔꯒꯅ ꯅꯤꯡꯊꯧ ꯃꯗꯨꯒꯤ ꯌꯨꯝ ꯑꯗꯨꯕꯨ ꯁꯤꯗ ꯁꯅꯥ ꯁꯪꯒꯥꯏ ꯁꯅꯥꯊꯣꯡ ꯑꯃ ꯂꯩꯔꯤꯕꯁꯤꯗ ꯆꯪꯂꯒ ꯂꯩꯔꯝꯂꯒꯅꯤꯗꯅ ꯃꯐꯝ ꯑꯁꯤꯗꯤ ꯑꯣꯟꯊꯣꯛꯅꯕꯨ ꯐꯖꯈ꯭ꯔꯦꯗ ꯇꯞꯅ ꯃꯣꯡ ꯍꯥꯗꯅ ꯃꯤꯉꯝꯕꯗꯨ ꯆꯪ ꯃꯃꯥꯏ ꯃꯃꯤꯠꯇꯤ ꯐꯤꯅ ꯈꯨꯝꯖꯤꯜꯂꯤ ꯀꯌꯥꯒꯤ ꯃꯇꯤꯛ ꯆꯝꯅ ꯐꯖꯈ꯭ꯔꯕ ꯈꯨꯜ ꯑꯁꯤꯗ ꯂꯩꯔꯤꯕ ꯈꯨꯜꯂꯥꯛꯄꯁꯤꯒꯤ ꯃꯌꯨꯝ ꯃꯣꯡꯕ ꯁꯪꯒꯥꯏ ꯑꯗꯨ ꯏꯅ ꯐꯖꯅ ꯀꯨꯞꯄꯤ ꯌꯨꯝ ꯑꯗꯨ ꯊꯥꯏꯅꯒꯤ ꯌꯨꯝ ꯁꯥꯅꯤ ꯃꯅꯥꯏ ꯃꯁꯦꯜ ꯀꯌꯥꯅ ꯊꯧꯒꯜ ꯇꯧꯔꯤ ꯑꯍꯜꯒꯤ ꯃꯇꯝꯗꯤ ꯑꯣꯏꯔꯤ ꯈꯨꯜꯂꯥꯛꯄꯗꯨ ꯃꯁꯥꯗꯨ ꯇꯨꯁꯣꯟ ꯃꯥꯟꯁꯣꯟꯅ ꯎꯔꯤ ꯐꯛ ꯑꯃꯗ ꯐꯝꯗꯦꯡꯂꯒ ꯃꯣꯟꯇꯦꯛꯇ ꯃꯣꯟ ꯈꯥꯡꯅꯔꯒ ꯃꯅꯥꯏꯁꯤꯡꯅ ꯍꯨꯃꯥꯏꯕꯨ ꯍꯨꯝꯗꯨꯅ ꯊꯧꯒꯜ ꯇꯧꯔ ꯃꯗꯨꯕꯨ ꯎꯕꯗ ꯑꯆꯝꯕ ꯑꯃꯗꯤ ꯑꯣꯏꯔꯣꯏꯁꯤ ꯑꯍꯜꯒꯤ ꯃꯇꯝ ꯑꯣꯏꯔꯕ ꯂꯧꯁꯤꯡꯒꯤ ꯄꯨꯀꯩ ꯑꯣꯏꯅ ꯂꯩꯔꯕ ꯈꯨꯜꯂꯥꯛꯄꯅꯤꯗꯅ ꯁꯤꯗꯤ ꯀꯔꯤꯒꯨꯝꯕ ꯑꯃꯇ ꯍꯪꯒꯠꯆꯒꯦꯕ ꯑꯉꯝꯕ ꯑꯩꯒꯤ ꯋꯥꯐꯝ ꯈꯔ ꯁꯤꯃꯇꯪ ꯇꯥꯕꯤꯌꯨ ꯍꯪꯂꯤꯕ ꯀꯧꯔꯤꯕꯗꯣ ꯀꯅꯥꯁꯨ ꯇꯥꯗꯦ ꯃꯉꯣꯟꯗ ꯍꯟꯅ ꯐꯥꯎꯕ ꯌꯦꯡꯂꯛꯇꯦ ꯑꯩ ꯀꯔꯤꯒꯨꯝꯕ ꯑꯃꯇ ꯍꯪꯒꯠꯆꯒꯦꯕ ꯈꯨꯜ ꯑꯁꯤꯒꯤ ꯑꯉꯝꯕ ꯈꯨꯜꯂꯥꯛꯄ ꯑꯣꯏꯕꯤꯔꯤꯕ ꯑꯍꯜ ꯑꯗꯨ ꯄꯩꯅ ꯌꯦꯡꯊꯣꯔꯛꯏ ꯀꯣꯛꯇꯒꯤ ꯇꯣꯟꯅ ꯐꯥꯎꯕ ꯃꯤꯡ ꯑꯃꯗꯨ ꯌꯦꯡꯂꯕ ꯀꯥꯟꯗ ꯃꯤꯔꯣꯠꯅꯤ ꯍꯥꯏꯕꯗꯨ ꯆꯤꯡꯅꯗꯨꯅ ꯃꯅꯥꯏ ꯑꯃꯗ ꯏꯟꯒꯤꯠ ꯇꯧꯈꯤ ꯃꯅꯥꯏ ꯃꯁꯥꯃꯨ ꯐꯔꯕ ꯀꯨꯝꯊꯔꯛꯂꯤ ꯃꯪꯒꯣꯜꯗꯒꯤ ꯁꯨꯃꯥꯡꯗꯣꯝꯗ ꯑꯗꯨꯒ ꯃꯤꯉꯝꯕꯒꯤ ꯃꯁꯥ ꯁꯦꯒꯜ ꯑꯗꯨ ꯄꯥꯏꯔꯒ ꯃꯈꯣꯡ ꯂꯩꯕꯥꯛ ꯇꯥꯍꯟꯗꯕꯤ ꯋꯥꯡꯅ ꯊꯥꯒꯠꯂꯤ ꯃꯁꯥꯗ ꯀꯨꯞꯂꯤꯕ ꯃꯐꯤꯁꯤꯡ ꯑꯗꯨ ꯖꯤꯔꯦ ꯖꯤꯔꯦ ꯁꯦꯒꯥꯏꯔꯒ ꯂꯧꯊꯣꯛꯄ ꯍꯧꯔꯛꯂꯤ ꯑꯩ ꯈꯪꯈꯤꯕ ꯇꯥꯔꯦꯗꯅ ꯁꯤ ꯑꯗꯨ ꯑꯣꯏꯔꯕꯁꯨ ꯃꯇꯥꯡ ꯑꯁꯤꯗ ꯆꯦꯟꯕꯗꯤ ꯅꯥꯟꯊꯣꯛꯄꯗꯤ ꯌꯥꯔꯣꯏꯗꯧꯔꯤꯕꯅꯤꯅ ꯑꯁꯦꯡꯕ ꯄꯨꯝꯅꯃꯛ ꯍꯥꯏꯕ ꯇꯥꯕꯅꯤ ꯃꯃꯥꯏ ꯃꯃꯤꯠ ꯄꯨꯝꯅꯃꯛ ꯈꯨꯝꯖꯤꯜꯂꯤꯕꯗꯨ ꯂꯧꯊꯣꯛꯂꯕ ꯀꯥꯟꯗ ꯈꯨꯜ ꯑꯁꯤꯒꯤ ꯈꯨꯜꯂꯥꯛꯄ ꯑꯣꯏꯔꯤꯕꯗꯨꯒ ꯑꯋꯥꯏ ꯈꯨꯝ ꯇꯧꯗꯨꯅ ꯋꯥꯔꯤ ꯁꯥꯕ ꯌꯥꯔꯝꯃꯤ ꯈꯨꯜꯂꯥꯛꯄꯒꯤ ꯃꯐꯝ ꯑꯗꯨꯗ ꯃꯤꯉꯝꯕꯁꯤꯡꯅ ꯂꯥꯛꯂꯤꯕꯒꯤ ꯃꯔꯝ ꯑꯗꯨꯒ ꯃꯤꯔꯣꯠꯅ ꯈꯨꯜ ꯑꯁꯤꯗ ꯂꯩꯈ꯭ꯔꯤꯕ ꯇꯣꯝꯄꯣꯛ ꯑꯃꯗꯤ ꯌꯦꯛꯅꯕ ꯂꯨꯆꯤꯡ ꯄꯨꯔꯦꯜ ꯑꯣꯏꯔꯤꯕ ꯃꯈꯣꯏ ꯑꯅꯤꯒꯤ ꯃꯔꯝꯗ ꯁꯦꯡꯅ ꯍꯥꯏꯔꯝꯃꯤ ꯑꯗꯨꯕꯨ ꯈꯨꯜꯂꯥꯛꯄꯁꯤꯅ ꯃꯗꯨꯒꯤ ꯃꯔꯝ ꯀꯔꯤꯁꯨ ꯈꯪꯂꯝꯗꯦ ꯑꯩ ꯅꯤꯄꯥ ꯁꯛꯈꯪꯗꯕ ꯅꯪꯅ ꯂꯥꯛꯂꯒ ꯑꯩꯉꯣꯟꯗ ꯇꯝꯂꯤꯕ ꯋꯥꯐꯝ ꯑꯗꯨ ꯑꯩ ꯉꯁꯤ ꯈꯛꯇꯃꯛ ꯈꯪꯏ ꯃꯁꯛ ꯈꯪꯗꯕ ꯀꯅꯥꯕꯨꯁꯨ ꯈꯨꯜ ꯑꯁꯤꯗ ꯑꯩꯅꯗꯤ ꯆꯪꯖꯐꯝ ꯄꯤꯈꯤꯕ ꯂꯩꯇꯦ ꯑꯗꯨꯕꯨ ꯂꯩꯁꯟꯗꯅ ꯃꯁꯤ ꯃꯔꯨꯝꯗ ꯂꯩꯔꯝꯕꯁꯨ ꯌꯥꯏ ꯏꯅꯥꯏꯁꯦꯜ ꯊꯥꯗꯅ ꯈꯨꯜ ꯑꯁꯤ ꯁꯤꯟꯕ ꯊꯨꯡꯅ ꯊꯦꯜꯂꯒ ꯌꯦꯡꯂꯒꯦ ꯃꯇꯝ ꯈꯔꯗꯤ ꯑꯩꯉꯣꯟꯗ ꯄꯤꯅꯕꯤꯌꯨ ꯑꯩꯅ ꯃꯍꯥꯛꯄꯨ ꯐꯪꯂꯒ ꯃꯇꯤꯛ ꯆꯥꯕ ꯆꯩꯔꯥꯛ ꯄꯤꯔꯦ ꯍꯥꯏꯔꯒ ꯅꯪꯅ ꯊꯤꯔꯤꯕ ꯇꯣꯝꯄꯣꯛ ꯍꯥꯏꯔꯤꯕ ꯃꯤꯁꯛ ꯑꯗꯣ ꯅꯪꯉꯣꯟꯗ ꯁꯣꯏꯗꯅ ꯁꯤꯟꯅꯒꯅꯤ ꯑꯁꯨꯝꯅ ꯈꯨꯜꯂꯥꯛꯄꯁꯤꯅ ꯍꯥꯏꯔꯒ ꯃꯅꯥꯏ ꯃꯁꯦꯜ ꯀꯌꯥꯗ ꯇꯝꯈ꯭ꯔꯦ ꯇꯁꯦꯡꯅ ꯍꯥꯏꯔꯕꯗ ꯃꯃꯥꯡꯒꯤ ꯃꯇꯝꯗ ꯃꯐꯝ ꯑꯁꯤꯗ ꯄꯟꯗꯨꯅ ꯂꯩꯈꯤꯕ ꯇꯣꯝꯄꯣꯛ ꯑꯃꯗꯤ ꯂꯨꯆꯤꯡ ꯄꯨꯔꯦꯜ ꯑꯣꯏꯔꯤꯕ ꯌꯦꯛꯅꯕꯗꯣ ꯃꯈꯣꯏ ꯑꯅꯤꯗꯤ ꯈꯨꯜ ꯑꯁꯤ ꯊꯥꯗꯣꯛꯂꯝꯂꯒ ꯆꯠꯈ꯭ꯔꯕꯅꯤ ꯀꯗꯥꯏꯋꯥꯏꯗ ꯆꯠꯈ꯭ꯔꯤꯕꯅꯣ ꯍꯥꯏꯕꯗꯣ ꯃꯗꯨ ꯍꯧꯖꯤꯛ ꯐꯥꯎ ꯃꯈꯣꯏꯅ ꯈꯪꯗꯦ ꯅꯣꯡꯃꯒꯤ ꯃꯇꯝ ꯃꯤꯉꯝꯕꯗꯨꯅꯁꯨ ꯄꯤꯔꯤ ꯈꯨꯜꯂꯥꯛꯄꯁꯤꯒꯤ ꯃꯌꯨꯝ ꯃꯣꯡꯕ ꯁꯪꯒꯥꯏ ꯑꯁꯤꯗ ꯃꯤꯉꯝꯕꯗꯨꯁꯨ ꯆꯪꯖꯐꯝ ꯂꯧꯔꯒ ꯂꯩꯖꯔꯤ ꯀꯣꯏꯍꯣꯠ ꯑꯣꯠꯇꯅ ꯀꯣꯏꯅꯩꯅꯩꯗꯅ ꯀꯣꯏꯊꯤ ꯊꯤꯔꯕꯁꯨ ꯀꯔꯤꯃꯠꯇꯁꯨ ꯐꯪꯂꯝꯗꯦ ꯅꯣꯡꯃꯒꯤ ꯃꯇꯝ ꯐꯥꯎꯕꯒꯤ ꯃꯅꯨꯡꯗ ꯀꯔꯤꯒꯨꯝꯕ ꯇꯣꯝꯄꯣꯛ ꯑꯁꯤ ꯐꯪꯗꯕ ꯇꯥꯔꯕꯗꯤ ꯀꯗꯥꯏꯗ ꯑꯃꯨꯛ ꯊꯤꯔꯨꯒꯗꯕꯅꯣ ꯍꯥꯏꯗꯅ ꯃꯤꯉꯝꯕꯗꯨ ꯋꯥꯈꯜ ꯃꯨꯟꯅ ꯇꯧꯔꯤ ꯇꯁꯦꯡꯅ ꯍꯥꯏꯔꯕꯗ ꯇꯣꯝꯄꯣꯛ ꯑꯁꯤꯒ ꯃꯥꯒ ꯊꯦꯡꯅꯕ ꯃꯇꯝꯗ ꯀꯔꯤꯒꯨꯝꯕ ꯑꯃꯗꯤ ꯁꯣꯏꯗ꯭ꯔꯕꯅꯤ ꯂꯨꯆꯤꯡ ꯄꯨꯔꯦꯜ ꯑꯣꯏꯔꯤꯕ ꯌꯦꯛꯅꯕꯗ ꯆꯄꯤ ꯊꯥꯗꯨꯅ ꯇꯣꯝꯄꯣꯛ ꯑꯁꯤꯕꯨ ꯁꯤꯖꯤꯟꯅꯅꯤꯡꯕ ꯃꯑꯣꯡꯗ ꯁꯤꯖꯤꯟꯅꯔꯒ ꯂꯩꯔꯕꯅꯤ ꯅꯨꯃꯤꯠꯁꯤꯒꯤ ꯅꯨꯃꯤꯗꯥꯡ ꯋꯥꯏꯔꯝꯒꯤ ꯃꯇꯝ ꯌꯧꯁꯤꯜꯂꯛꯄꯗ ꯅꯥꯀꯜ ꯑꯁꯣꯝꯗꯅ ꯈꯨꯟꯇꯦꯡ ꯈꯣꯜꯂꯅꯤ ꯇꯧꯊꯥꯡꯅꯨ ꯑꯃꯗꯤ ꯈꯨꯜ ꯑꯁꯤꯗ ꯂꯩꯔꯤꯕ ꯄꯥꯈꯪ ꯅꯨꯄꯤꯁꯤꯡ ꯑꯍꯜꯁꯤꯡ ꯍꯧꯖꯤꯛ ꯃꯈꯣꯏꯅ ꯌꯥꯏꯃꯨ ꯊꯥꯈꯤꯕꯗꯨꯒꯤ ꯃꯐꯝꯒꯤ ꯑꯀꯣꯏꯕꯗ ꯐꯝꯗꯦꯡꯂꯒ ꯋꯥꯔꯤ ꯋꯥꯇꯥꯏ ꯇꯧꯗꯨꯅ ꯂꯩ ꯃꯩꯅꯁꯨ ꯄꯨꯡꯉꯥꯟ ꯉꯥꯟꯅ ꯊꯥꯎꯃꯩ ꯄꯨꯗꯣꯟ ꯊꯥꯜꯂꯒ ꯊꯝꯂꯤꯕꯅꯤ ꯃꯇꯝ ꯑꯁꯤꯗ ꯂꯩꯔꯣꯜ ꯂꯩꯈꯥꯟꯗꯨꯗꯒꯤ ꯄꯤꯛꯅ ꯀꯔꯤꯒꯨꯝꯕ ꯑꯃꯈꯛ ꯐꯥꯎꯒꯠꯂꯛꯏ ꯂꯩꯕꯥꯛ ꯂꯩꯊꯤꯟ ꯈꯥꯏꯗꯨ ꯍꯣꯒꯥꯏꯔꯒ ꯐꯥꯎꯒꯠꯂꯛꯏ ꯃꯇꯣꯜ ꯑꯗꯨ ꯁꯪꯇ꯭ꯔꯤꯛ ꯁꯪꯅ ꯍꯋꯥꯏ ꯃꯇꯣꯜ ꯆꯣꯡꯕꯒꯨꯝꯅ ꯊꯤꯟꯒꯠꯂꯛꯂꯤꯕ
ꯌꯦꯡꯕꯗ ꯀꯌꯥꯗꯤ ꯐꯖꯈ꯭ꯔꯦ ꯇꯧꯊꯥꯡꯗꯨ ꯃꯍꯥꯛ ꯈꯛꯇꯅ ꯎꯏ ꯃꯌꯥꯝ ꯂꯥꯡꯕꯤꯒꯅꯨ ꯃꯁꯤꯗ ꯆꯣꯡꯈꯠꯂꯛꯂꯤꯕꯁꯤ ꯀꯔꯤꯅꯣ ꯍꯥꯏꯗꯨꯅ ꯆꯪꯁꯤꯜꯂꯒꯦ ꯂꯩꯕꯥꯛ ꯂꯩꯊꯤꯡ ꯈꯥꯏ ꯑꯗꯣ ꯈꯔ ꯃꯈꯩ ꯐꯥꯎꯒꯠꯂꯒ ꯆꯣꯡꯈꯠꯂꯛꯂꯤꯕꯗꯣ ꯃꯍꯥꯛꯅ ꯂꯩꯕꯥꯛ ꯑꯗꯨ ꯈꯔ ꯍꯣꯒꯥꯏꯔꯕ ꯀꯥꯟꯗ ꯐ꯭ꯔꯪ ꯂꯥꯎꯅ ꯈꯨꯃꯨꯛ ꯋꯥꯡꯕ ꯄꯥꯝꯕꯤ ꯑꯃꯒꯤ ꯆꯥꯡꯗ ꯆꯣꯡꯈꯠꯂꯛꯂꯝ ꯈꯨꯗꯛ ꯑꯁꯤꯗ ꯀꯌꯥꯗ ꯆꯥꯎꯈ꯭ꯔꯕ ꯃꯤꯇ꯭ꯔꯪꯒꯨꯝꯕ ꯃꯗꯨꯕꯨ ꯎꯕꯗ ꯇꯤꯜꯂꯤꯕ ꯂꯩꯔꯤꯕ ꯃꯤꯌꯥꯝ ꯑꯗꯨ ꯉꯛꯄꯅ ꯈꯝ ꯊꯦꯡꯈ꯭ꯔꯦ ꯃꯈ꯭ꯋꯥꯡ ꯀꯣꯜꯂꯤꯕꯤ ꯍꯅꯨꯕꯤ ꯑꯗꯨ ꯆꯪꯂꯒ ꯇꯧꯊꯥꯡꯅꯨꯗ ꯏꯕꯦꯝꯃ ꯃꯁꯤ ꯇꯁꯦꯡꯅ ꯌꯥꯏꯃꯨ ꯄꯥꯝꯕꯤ ꯑꯗꯨꯒꯤ ꯃꯇꯣꯟꯅꯤ ꯃꯁꯤꯅ ꯋꯥꯡ ꯆꯥꯎꯔꯦ ꯍꯥꯏꯔꯒ ꯑꯩꯈꯣꯏꯒꯤ ꯑꯋꯥꯠ ꯑꯄꯥ ꯄꯨꯝꯅꯃꯛ ꯃꯍꯥꯛꯅ ꯃꯦꯜꯂꯔꯒꯗꯕꯅꯤ ꯀꯔꯤꯁꯨ ꯋꯥꯔꯨꯔꯒꯅꯨ ꯈꯨꯟꯖꯥ ꯃꯤꯌꯥꯝꯒꯤ ꯑꯋꯥꯕ ꯆꯥꯅ ꯊꯛꯅꯕ ꯄꯨꯝꯅꯃꯛ ꯃꯄꯨ ꯃꯍꯥꯛꯅ ꯀꯣꯛꯍꯜꯂꯒ ꯅꯤꯡꯗꯅ ꯁꯤꯟ ꯄꯥꯡꯕꯤꯔꯛꯂꯕꯅꯤ ꯀꯌꯥꯗ ꯐꯖꯅ ꯃꯇꯣꯜ ꯆꯣꯡꯂꯤꯕꯅꯣ ꯌꯦꯡꯉꯨꯅꯤ ꯃꯌꯥꯝ ꯌꯦꯡꯕꯤꯌꯨ ꯃꯌꯥꯝ ꯌꯦꯡꯕꯤꯌꯨ ꯈꯨꯟꯖꯥ ꯃꯤꯌꯥꯝ ꯑꯗꯨꯁꯨ ꯑꯉꯛꯄ ꯐꯪꯅ ꯃꯃꯤꯠ ꯂꯥꯎꯊꯣꯛꯄ ꯃꯈꯩ ꯈꯨꯗꯛꯇ ꯈꯨꯎ ꯋꯥꯡꯅ ꯐꯜ ꯂꯥꯎꯅ ꯆꯣꯡꯈꯠꯂꯛꯂꯤꯕ ꯄꯥꯝꯕꯤ ꯑꯗꯨꯕꯨ ꯌꯦꯡꯉꯤ ꯇꯁꯦꯡꯅ ꯃꯁꯤ ꯌꯥꯏꯉꯨ ꯄꯥꯝꯕꯤ ꯃꯁꯤꯅ ꯃꯄꯨꯡ ꯐꯥꯅ ꯆꯣꯡꯈꯠꯂꯦ ꯄꯥꯜꯂꯦ ꯍꯥꯏꯔꯕ ꯀꯥꯟꯗ ꯃꯈꯣꯏ ꯈꯨꯟꯇꯦꯡꯈꯨꯜꯒꯤ ꯑꯋꯥꯕ ꯀꯣꯛꯀꯗꯧꯔꯤꯕꯅꯤ ꯅꯨꯃꯤꯗꯥꯡꯒꯤ ꯃꯇꯝ ꯃꯝꯁꯤꯜꯂꯛꯂꯕ ꯄꯨꯡ 9 ꯇꯥꯁꯤꯜꯂꯛꯂꯕ ꯊꯦꯡꯖꯤꯜꯂꯛꯂꯕ ꯃꯇꯝ ꯑꯁꯤꯗ ꯅꯥꯀꯜ ꯑꯁꯣꯝꯗꯅ ꯀꯧꯕ꯭ꯔꯨ ꯆꯤꯡꯈꯣꯡ ꯑꯗꯨ ꯁꯤꯡꯂꯥꯏꯁꯤꯡ ꯑꯗꯨꯒꯤ ꯃꯔꯛꯇ ꯆꯥꯎꯃꯩ ꯑꯗꯣ ꯑꯋꯥꯕ ꯋꯥꯈꯜ ꯅꯨꯡꯉꯥꯏꯇꯕ ꯑꯃ ꯂꯩꯇꯅ ꯐꯥꯎꯗꯨꯅ ꯀꯣꯏꯁꯟ ꯁꯥꯟꯅꯔꯤ ꯆꯣꯡ ꯐꯟꯗꯅ ꯃꯔꯛ ꯑꯁꯤꯗ ꯀꯗꯥꯏ ꯋꯥꯏꯗꯅꯣ ꯈꯪꯗꯦ ꯑꯉꯥꯡ ꯅꯨꯄꯤ ꯁꯛ ꯑꯃꯅ ꯍꯤꯛꯅ ꯀꯞꯄꯒꯤ ꯃꯈꯣꯜ ꯑꯃꯈꯛ ꯇꯥꯔꯛꯂꯝꯃꯤ ꯁꯤꯡꯂꯥꯏꯁꯤꯡ ꯑꯗꯨꯗꯤ ꯇꯥꯕ ꯅꯠꯇꯦ ꯁꯨꯞꯅꯇꯪꯒꯤ ꯆꯥꯎꯃꯩ ꯑꯁꯤ ꯈꯛꯇꯅ ꯇꯥꯔꯤ ꯂꯩꯔꯒ ꯌꯦꯡꯂꯛꯄ ꯀꯥꯟꯗ ꯃꯈꯣꯜ ꯑꯁꯤ ꯏꯕꯗꯧ ꯀꯧꯕ꯭ꯔꯨ ꯃꯍꯥꯛꯀꯤ ꯁꯤꯡꯒꯤ ꯆꯤꯡꯈꯣꯡ ꯈꯔ ꯁꯨꯞꯄ ꯅꯥꯄꯤ ꯍꯥꯕꯨꯡ ꯑꯃ ꯂꯩꯔꯤꯕꯗꯣꯝꯗꯒꯤꯅꯤ ꯍꯥꯏꯕꯗꯣ ꯆꯥꯎꯃꯩꯅ ꯈꯪꯂꯦ ꯈꯣꯟꯖꯦꯜ ꯑꯁꯤꯗꯤ ꯀꯔꯤꯅꯣ ꯃꯁꯤꯅ ꯇꯥꯛꯂꯤꯕꯁꯤꯕꯨ ꯑꯩꯕꯨ ꯆꯪꯁꯤꯜꯂꯒ ꯌꯦꯡꯉꯨꯒꯗ꯭ꯔꯅꯤ ꯆꯤꯡꯂꯥꯏꯁꯤꯡ ꯑꯗꯨꯗꯒꯤ ꯅꯥꯊꯩꯔꯒ ꯆꯥꯎꯃꯩ ꯑꯗꯣ ꯃꯐꯝ ꯑꯗꯨꯒꯤ ꯃꯥꯏꯀꯩ ꯇꯝꯅ ꯆꯪꯁꯤꯜꯂꯛꯂꯦ ꯑꯁꯨꯝ ꯆꯪꯁꯤꯜꯂꯛꯄ ꯀꯥꯟꯗ ꯑꯉꯥꯡ ꯄꯤꯛꯇ꯭ꯔꯨ ꯑꯗꯣ ꯀꯧꯕ꯭ꯔꯨ ꯆꯤꯡꯈꯣꯡ ꯑꯗꯨꯗ ꯃꯃꯥꯏ ꯑꯣꯟꯁꯤꯜꯂꯒ ꯁꯨꯠ ꯂꯥꯎꯅ ꯀꯞꯄꯒ ꯂꯩꯔꯝꯂꯤꯕꯗꯨ ꯆꯥꯎꯃꯩꯅ ꯊꯦꯡꯅꯩ ꯑꯍꯥꯟꯕ ꯊꯦꯡꯅꯕꯗ ꯈꯪꯕꯅꯤ ꯅꯍꯥꯛꯇꯤ ꯀꯅꯥꯅꯣ ꯅꯍꯥꯛ ꯀꯅꯥꯅꯣ ꯆꯥꯎꯃꯩ ꯑꯗꯣ ꯂꯥꯏ ꯐꯠꯇꯕ ꯀꯁꯥ ꯑꯣꯏꯔꯕ ꯖꯥꯠꯂꯥ ꯍꯥꯏꯅ ꯃꯁꯥ ꯇꯨꯁꯤ ꯑꯗꯨꯕꯨ ꯃꯃꯤꯠ ꯇꯔꯥꯎ ꯄꯥꯡꯂꯒ ꯃꯃꯥꯏ ꯂꯩꯊꯣꯔꯒ ꯆꯥꯎꯃꯩꯗ ꯅꯨꯡꯁꯤꯅ ꯌꯦꯡꯉꯛꯄ ꯃꯇꯝꯗ ꯆꯥꯎꯃꯩꯒꯤ ꯃꯁꯥ ꯄꯨꯝꯅꯃꯛ ꯆꯨꯝꯊꯈ꯭ꯔꯦ ꯍꯦꯛ ꯌꯦꯡꯕꯗ ꯑꯉꯥꯡ ꯑꯁꯤꯕꯨ ꯇꯥꯞ ꯂꯥꯎꯅ ꯄꯥꯏꯔꯒ ꯄꯥꯡꯈꯠꯅꯤꯡꯕꯒꯤ ꯏꯊꯤꯜ ꯑꯃ ꯆꯥꯎꯃꯩꯒꯤ ꯃꯁꯥꯗ ꯄꯣꯛꯂꯛꯂꯝꯃꯤ ꯆꯪꯁꯤꯜꯂꯒ ꯍꯥꯏꯕꯒ ꯇꯧꯕꯒ ꯄꯥꯡꯈꯠꯈ꯭ꯔꯦ ꯇꯌꯥꯡꯉꯤ ꯑꯉꯥꯡ ꯑꯗꯨ ꯄꯤꯛꯇ꯭ꯔꯨ ꯑꯗꯨꯅ ꯃꯤꯔꯣꯜꯗ ꯑꯩꯒꯤ ꯏꯃꯥ ꯏꯄꯥ ꯀꯅꯥꯁꯨ ꯂꯩꯇꯦ ꯑꯩꯕꯨ ꯅꯨꯡꯁꯤꯕꯤꯌꯣ ꯑꯩꯕꯨ ꯃꯐꯝ ꯑꯁꯤꯗꯒꯤ ꯅꯌꯨꯝꯃꯣꯡꯕ ꯅꯔꯥꯟ ꯌꯥꯏꯗ ꯄꯨꯕꯤꯌꯣ ꯑꯩ ꯃꯐꯝ ꯑꯁꯤꯗ ꯂꯩꯕ ꯌꯥꯝꯅ ꯋꯥꯔꯤ ꯆꯥꯎꯃꯩꯅ ꯀꯔꯤꯒꯤ ꯋꯥꯔꯤꯕꯅꯣꯅꯦ ꯅꯪꯒꯤꯗꯃꯛ ꯅꯃꯥ ꯁꯛꯂꯕꯤ ꯑꯩ ꯂꯩꯔꯤꯕꯁꯤꯗꯤ ꯂꯥꯎ ꯆꯤꯡꯂꯥꯏꯁꯤꯡꯒꯤ ꯃꯔꯛꯇ ꯆꯣꯡ ꯐꯟꯗꯅ ꯁꯥꯟꯅꯔꯨꯁꯤ ꯑꯩꯒꯤ ꯌꯨꯝꯗ ꯅꯪꯕꯨ ꯁꯣꯏꯗꯅ ꯄꯨꯕꯤꯒꯦ ꯑꯉꯥꯡ ꯑꯗꯨꯅ ꯃꯉꯛ ꯂꯩꯔꯒ ꯆꯤꯡꯂꯥꯏꯁꯤꯡꯒꯤ ꯃꯔꯛꯇ ꯑꯩꯗꯤ ꯂꯩꯕ ꯉꯝꯂꯣꯏ ꯃꯈꯣꯏꯅ ꯑꯩ ꯎꯔꯕꯗꯤ ꯑꯩꯕꯨ ꯁꯣꯏꯗꯅ ꯆꯥꯊꯣꯛꯄꯤꯈꯤꯒꯅꯤ ꯑꯩ ꯃꯐꯝ ꯑꯁꯤꯗ ꯂꯩꯍꯧꯒꯦ ꯑꯩꯕꯨ ꯊꯥꯗꯣꯛꯄꯤꯔꯣ ꯅꯪꯒꯤ ꯅꯌꯨꯝꯗ ꯄꯨꯕ ꯉꯝꯂꯣꯏꯗꯕ ꯑꯣꯏꯔꯕꯗꯤ ꯑꯩꯕꯨ ꯄꯥꯝꯕꯤꯒꯅꯨ ꯑꯁꯤ ꯍꯥꯏꯔꯒ ꯆꯥꯎꯃꯩꯒꯤ ꯑꯣꯏꯊꯪꯕ ꯃꯈꯨꯗꯥꯡ ꯑꯗꯨꯗ ꯃꯌꯥꯅ ꯀꯛ ꯂꯥꯎꯅ ꯆꯤꯛꯂꯝꯂꯒ ꯐꯜ ꯂꯥꯎꯅ ꯃꯣꯡꯁꯣꯡ ꯑꯗꯣꯝꯗ ꯑꯃꯨꯛ ꯆꯣꯡꯁꯤꯜꯂꯒ ꯇꯨꯛ ꯍꯥꯏꯗꯨꯅ ꯆꯦꯟꯁꯤꯟꯈ꯭ꯔꯦ ꯆꯥꯎꯃꯩꯁꯤꯕꯨ ꯀꯔꯤꯅꯣ ꯃꯪꯂꯥꯔ ꯍꯥꯏꯗ꯭ꯔꯥ ꯃꯪꯂꯒ ꯂꯩꯔꯤꯅꯤ ꯅꯣꯡ ꯁꯥꯕ ꯆꯤꯡꯂꯥꯏꯅꯤ ꯆꯥꯎꯃꯩꯕꯨ ꯀꯧꯔꯛꯂꯝꯃꯤ ꯆꯥꯎꯃꯩꯗꯨ ꯋꯥꯈꯜ ꯈꯪꯇꯥ ꯇꯥꯔꯦ ꯅꯣꯡ ꯁꯥꯕ ꯆꯤꯡꯂꯥꯏꯒꯤ ꯃꯅꯥꯛꯇ ꯆꯪꯁꯤꯜꯂꯒ ꯃꯥꯡ ꯎꯈ꯭ꯔꯤꯕ ꯊꯦꯡꯅꯈ꯭ꯔꯤꯕ ꯋꯥꯔꯝ ꯄꯨꯝꯅꯃꯛꯇ ꯅꯣꯡ ꯁꯥꯕ ꯆꯤꯡꯂꯥꯏꯅ ꯆꯥꯎꯃꯩ ꯃꯗꯨ ꯑꯐꯕ ꯅꯠꯇꯦ ꯐꯠꯇꯕꯒꯤ ꯃꯔꯨ ꯑꯣꯏꯔꯤꯕ ꯑꯉꯥꯡ ꯃꯗꯨꯅ ꯉꯥꯡꯕ ꯁꯛꯄ ꯅꯪ ꯂꯧꯔꯨꯒꯅꯨ ꯏꯕꯗꯧ ꯀꯧꯕ꯭ꯔꯨ ꯃꯍꯥꯛꯇꯤ ꯑꯐꯕꯁꯨ ꯐꯠꯇꯕꯁꯨ ꯆꯪꯖꯐꯝ ꯄꯤꯗꯨꯅ ꯃꯍꯥꯛꯅ ꯃꯒꯥꯏꯕꯝ ꯑꯁꯤꯗ ꯊꯝꯕꯤꯕ ꯉꯥꯛꯇꯅꯤ ꯑꯗꯨꯅ ꯐꯠꯇ꯭ꯔꯕ ꯑꯉꯥꯡ ꯑꯗꯨꯁꯨ ꯆꯤꯡ ꯑꯁꯤꯒꯤ ꯆꯤꯡꯈꯣꯡ ꯑꯃꯝꯕ ꯃꯣꯡꯁꯣꯡ ꯍꯥꯕꯨꯡꯗ ꯆꯪꯖꯐꯝ ꯂꯧꯗꯨꯅ ꯂꯩꯔꯤ ꯀꯔꯤꯁꯨ ꯋꯥꯈꯜ ꯆꯪꯂꯨꯒꯅꯨ ꯃꯇꯨꯡꯗꯗꯤ ꯃꯐꯝ ꯑꯁꯤꯗ ꯆꯪꯂꯨꯒꯅꯨꯀꯣ ꯆꯥꯎꯃꯩ ꯂꯥꯎ ꯑꯩꯈꯣꯏꯒꯤ ꯏꯔꯛꯇ ꯅꯨꯡꯉꯥꯏꯔꯤꯕ ꯋꯥꯔꯤ ꯋꯥꯇꯥꯏ ꯀꯌꯥ ꯁꯥꯁꯤ ꯂꯥꯎ ꯑꯩꯈꯣꯏꯒꯤ ꯍꯧꯔꯛꯐꯝ ꯑꯣꯏꯔꯤꯕ ꯑꯩꯈꯣꯏꯅ ꯈꯣꯌꯨꯝ ꯂꯥꯏꯒ ꯆꯥꯗꯥ ꯅꯧꯗꯥꯗꯨꯅ ꯂꯣꯏꯅꯔꯒ ꯂꯩꯔꯤꯉꯩꯒꯤ ꯃꯇꯝꯒꯤ ꯑꯔꯤꯕ ꯋꯥꯔꯤ ꯀꯌꯥꯁꯨ ꯅꯪꯒꯤ ꯅꯐꯝꯗ ꯂꯤꯗꯨꯅ ꯈꯪꯍꯜꯂꯛꯏ ꯂꯥꯎꯅꯤ ꯆꯥꯎꯃꯩꯗꯣ ꯁꯤꯡꯂꯥꯏꯁꯤꯡꯒꯤ ꯃꯔꯛꯇ ꯃꯃꯤꯠ ꯑꯗꯨ ꯀꯥꯐꯦꯠ ꯇꯨꯡꯑꯣꯏꯅꯅ ꯌꯦꯡꯂꯒ ꯆꯪꯁꯤꯟꯈ꯭ꯔꯤ ꯃꯇꯝꯗꯤ ꯑꯗꯨꯃꯛ ꯍꯧꯖꯤꯟꯈꯤꯕꯅꯤ ꯅꯨꯃꯤꯗꯥꯡꯒꯤ ꯃꯇꯝ ꯍꯥꯏꯕꯗꯣ ꯍꯧꯖꯤꯛꯇꯤ ꯃꯄꯨꯡ ꯐꯥꯅ ꯑꯣꯏꯁꯤꯟꯈ꯭ꯔꯤ ꯑꯍꯤꯡ ꯆꯥꯕꯒꯤ ꯃꯇꯝꯗꯨꯁꯨ ꯂꯥꯟꯁꯤꯜꯂꯛꯂꯤ ꯄꯨꯡ 10ꯒ ꯍꯦꯟꯖꯤꯟꯈ꯭ꯔꯕ ꯃꯇꯝ
Nakala somna tamya tel kuldan. Paiti mayumdan. Ngasi sumajaru masada aki to jungba sinaba matalaitan apang mi magada komlen tukun tankai. Mapuro yo paiti aduna thongi thungsi mana aduda paklang aduda ngargala. Matamasira kanagumba ama palda lairi haibigi matago samil pangalak am. Paiti thongi porola do hangtokga mapalang na thoklai. Ngasi di saine bigi sayedo pairak. Ure sumang matola do sothegi sakam haktingna olaga lairam. Sama mayuknay makoy ani magto. Paiti hoigi inkol matola dom na salaga. Napi habong marak ado faminari. Sothina paiti mahak mang na mataw karam na lalong siyat kadabano. Mataw karam na laigi lairik ado buhuran kadabano hayt. Wari likol pum na maglido no kangalan. Paiti masagan nikpan. Tasyang na mahak masigit habak asi tauning badinat. Sothina itaw nang na asimag ay gimateng pang batara badi ay giloy ni bitaroy bo taybang malang palasida puthor pangam batara badi nakina famda ay na tawbang amloy da ba matalay di hay kari pami hay habag asinahan na may pangthok pangam batara badi nang giapamado su ay napigani itaw paiti na itaw sothe ay gifamda ay giapamba kari sulayti Taubadapo, tabag asimadi itaw, nang gila makalaga ay may yeng lagi. Sama may pakapagtaba haibado madi, mapumahakin nung dam. Sothina, makhataragan itaw, mapu haibado palaglagan. Koyum lay ay oy na dilayti. Mapumahak layraga asuk tamtiba, asuk waraba, ay gilaybag asida tamlam gada. Itaw, sama may pak na pangthokpi itaw na haki apa pom na mag-ay na pangthokan kay sukal guno itaw nang gidamag nataw sothina matampom na magta liep kani hayba simani na nagkaw guno ko itaw sothina hayri ba na mugtaraga paiti wakal da kari kumamakang ning singlang itaw sothi nang tasing tabag asi ay na may pak na pangkok pangambatara badi nang yimateng pang mangambatara badi ay apamo do nang tungan mangamgadra sothir ha karigi ngamloy daro ibno itaw paiti lagi lairik aduma ay gi kuta sinara badi ay na taybang pala sida ngamloy da bakarisu hayo sana pambra lupa pambra natragana ningthaw oiba pambra maduda hayo itaw paiti ay apamba dia tay karisunati lamlakta koy sisat lamgis asan oy bagum oy no lairiba ay gi ek isa mahagado ay famda hanjel hanbiyo taybang miwoy isam chamba amagum olhan biduna maki fatra matik me ay pum na mangan hiduna ay gi isa o henbiyo masibo na ngamgani hairabari tabak adumak ay na sungsoy na may pakanjagani itaw sothi sothina kari hilay traba tabak adu gidamak nahang na nataw ay busing na riba kari madumadi ay na taray na pangtok pa sungmani amatagang hay tabak ani nakakitang ay na pangtok pi paiti na ani suba sinay itaw kulla sidala iba kunjamiyoy amatasu itaw nahak na awa huijong lang halagan nahak Sapong lakpaki amadi nangi taruy gidamak laga miyamasi awana nanghan baduti ay na pam masi matanga nahang na tungan biyoy tao sote pari tao nahang na hay badumak ay na pang lagi kunjami o yamata matuna ang fawbos on na akito zungo fawban nangan na ay na tamlara gadaban tabak adumadi hayengin mit sidagi tao na pang bahaw biro ngayngam drabani ay loy ni bitaruy yato awa may sa kangsi kangamda sisi singamda amamba fatta bagita mong pala duda magtukchin na layri rabani ni tao asiya hayraga aruya biday pinasothi yato paiti gimanakri mangkri paiti amamba ahing lag asida tin kang ngarang ngang nagkong laliba mahaki ingkol matola duda magpamding nagalay ay na sungsoy na amay batulay yung pam do lay balay lay ko uralaga itaw sothi gi makuta sinaragan ay kaya pa mo tung bangang baboy amay batulay nang kayam yam hay singge hay bato ay na uralo na satha ko dribasim pabang ambra hay bato yeng batare na paiti akam minuk amanuk lam naga mahakshu mayum mo maran yay tam na sangshira
Matamdi hausinki ahing sabokki matam madu lantakai. Nongalamdagi pung ani ahunga ta silak matam. Yen ba labana kri haidana kongrava matam asida. Amai batolena do manglan samakak mangam. Maki mangasida maki laiki drab mapa to mungadra makutta yot ki tabu nunga makak pairga koisien sil. Aduga tungadomna amai batolena makut khatlak kauri. Baba, kadaiduno nahangna satlibado ipabana puribado bu kadaiduno soidna kudongkiba tabatari ngai kone pabana hakpu amukta ngai kone ipagi mungo tolen napai bu khamlerga yot kitabu asi puraga napai mafum masi thadoktuno sien khagi nange nanakta puina lai thabada faba oirano ipagi mungo tolen asi hairaga khongning khongmang ado yang sieni amai batolena tungadom na tanai nabum kapta mapa tumungi saktamado 당나이나 타이크라가 루시기 마파 당대기 시작담 올라글리 마삭 몽어도 이행보다 이막막실 당디에도 마쿠도 요트기 따부노도 빠이레가 막 꼬신실이 돌레나 따나이 파나얌 상나 따나이 아두부 방바까우 마라이 돌렌 화가 라오라가 마미칭 가리 막노 아이나 혹시 망크이부도 농람다기 막무시다 아이기 아포빠 이빠 똥봉 어이 삭담 모아이나 막시고 아도가 아이기 구벅 탐대기 삭담 수어모 마하기 먹고다 바이르게 시엘리바 유엇기 따부어두나 가리브 따부리바 마구망 하이브 어이 크라샤마 옌바 라바나 크레이 공라레나 시리 옹알락 라레나 시리 야호레 학상 사절약 따오르라가 ngasi ayuk kanagi sairing tariba o taton tangku hoigi sairing tare dan ngasi Lucy sibo Lucy kaya ada nungai na tumli ba ni yemuni matin kasi oro targa tumli Lucy sumikap thorakli ay ngasi manghasi kaya ada nungai ramdi na yung masidigi hentok pa ko nakseksinanayo ay na signariba si magsumbusungadariba tole na sumathamoyed kanjariba yot kitabu mamangadudo ukibaduda yung masida punno laylido maamadu kara signariba adubu tawoydi Lucy the section is sinaram laga mahakshu ayo kasi tawgodaba Sajal taura masamu sentok peloy na mamatunda nong na pungpa ng alak labadam numit naghingar ka matamda kunjami oy matang hauraga law kaw kumtak paiti sunga sidi domang iyaw arangi mataw gumahak nga sidi makwang sunar wakala mada ungdura amay batole na sida palap yeng na law kawri asum na tawri nga serikta nga sidi angak ka fang kwak chin sangbi musin uwa kayado law fa masigi Mapam matak nomodola diatak aduda musin mun koy na pairiba nung sagi mangal kanjin na urumbutahan mani lau kauryo miyoy sindi matak tolen mamayo nung kalagay yingka kari mataw no siri tau hay dene masilay tum masina tonggay laybak lay tum mga kunkalaga wak singa duda to waki mamina ahing matay pang miwoy bagi masada nan basi palay di hay na amay betul masila do prokson asawa maloy na laytong kulla gala law kauram liba singa dusu urum lang sila paduda chap lep pag nong modola tiya takta kalagi yang bakana tolin tawri ba do makuda laytong paya makosin modola tiya taktam na waksin sangbi gi may kahit na to mamay tangi waksin sangbi kaya do rang law yang na kong na tamya tel ku kunyay may kaya sumtam na wang law na paisi asyok matik yam kay masing yam na hen kalaboy kwaksin sangbi yasiso tole na ayada yam kiba kwaksin sangbi makoy singasin itak taga sumak sumay na pair galay batara nong nakan na surak labasu isara nong marik ama fawa yauruk loy na si sabok yam na tukray mayam lawasi ngasi ding nganta na tukdaw lawasi sangamani kagda oyo kaurasi mayam kaya mo kuyo ka tama ngasi law kauri ba mayam marak asida pauthamay su yauri maki taloy edudi mayum dale hauri ba matanata mayum dale hauri ba maki masada ngasi dit oy na sinarudi kwaksin sangbi kaya do
ꯄꯥꯎꯊꯥꯃꯩꯒꯤ ꯃꯌꯨꯝ ꯃꯄꯥꯗꯨꯗ ꯑꯃꯨꯛ ꯉꯁꯥꯏꯒꯤ ꯃꯇꯧꯒꯨꯝ ꯈꯜꯂꯒ ꯌꯥꯛꯅ ꯈꯣꯡ ꯄꯥꯎꯊꯥꯃꯩꯒꯤ ꯂꯣꯏꯅꯕꯤꯗꯣ ꯏꯃꯨꯡ ꯑꯗꯣꯝꯗꯒꯤ ꯊꯣꯔꯛꯂꯒ ꯁꯨꯃꯥꯡ ꯑꯗꯨꯗ ꯂꯦꯞꯈꯠꯂꯒ ꯃꯁꯤꯜ ꯑꯗꯨꯗ ꯀꯔꯤ ꯃꯇꯧꯅꯣ ꯍꯥꯏꯗꯨꯅ ꯅꯣꯡꯃꯗꯨ ꯑꯇꯤꯌꯥ ꯊꯛ ꯑꯣꯟꯊꯠꯂꯒ ꯌꯦꯡ ꯎꯃꯪꯕꯗꯒꯤ ꯍꯦꯟꯅ ꯃꯪꯁꯤꯅ ꯅꯨꯃꯤꯠꯀꯤ ꯃꯉꯥꯜ ꯈꯟꯖꯤꯜꯂꯒ ꯄꯥꯎꯊꯥꯃꯩꯒꯤ ꯌꯨꯝꯒꯤ ꯃꯊꯛ ꯑꯀꯣꯏꯕꯗꯨꯗ ꯄꯥꯏ ꯑꯁꯨꯝꯅ ꯇꯧꯔꯤꯉꯩ ꯅꯨꯃꯤꯠꯀꯤ ꯃꯉꯥꯜ ꯐꯪꯗ꯭ꯔꯤꯉꯩ ꯆꯦꯛꯁꯤꯗ ꯃꯈꯣꯏ ꯍꯥꯡꯗꯨꯅ ꯂꯩꯕ ꯊꯣꯡ ꯑꯗꯨꯒꯤ ꯃꯔꯨꯝꯗꯒꯤ ꯑꯉꯥꯡ ꯅꯨꯄꯤ ꯃꯆꯥ ꯃꯁꯝ ꯏꯐꯥ ꯐꯥꯕ ꯃꯃꯩ ꯑꯗꯨꯅ ꯂꯪꯇ꯭ꯔꯤꯛ ꯂꯪ ꯃꯁꯛ ꯑꯗꯨꯅ ꯀꯨꯆꯨ ꯀꯨꯃꯦꯟ ꯇꯩꯐꯦꯠ ꯇꯥꯕ ꯑꯃꯈꯛ ꯊꯣꯛꯂꯒ ꯃꯪꯒꯣꯜꯒꯤ ꯙꯔꯤ ꯑꯗꯨꯗ ꯃꯃꯤꯠ ꯈꯥꯅ ꯌꯦꯡꯂꯒ ꯂꯦꯞꯄꯒ ꯄꯥꯎꯊꯥꯃꯩꯒꯤ ꯂꯣꯏꯅꯕꯤꯗꯣ ꯃꯃꯥꯏ ꯍꯨꯠ ꯂꯥꯎꯅ ꯂꯩꯁꯤꯟꯗꯨ ꯏꯃꯥ ꯍꯥꯏꯅ ꯑꯃꯨꯛꯇꯪ ꯂꯥꯎꯈꯤ ꯊꯪꯅꯕ ꯃꯤꯀꯨꯞꯇ ꯀꯝꯗꯧꯈ꯭ꯔꯕꯅꯣ ꯍꯥꯏꯕꯗꯤ ꯈꯪꯗꯦ ꯉꯥꯏꯍꯥꯛꯀꯤ ꯃꯤꯀꯨꯞꯇ ꯀ꯭ꯋꯥꯛꯁꯤꯟ ꯁꯥꯡꯕꯤ ꯀꯌꯥꯗꯨꯁꯨ ꯄꯟꯊꯅ ꯂꯩꯔꯗ꯭ꯔꯦ ꯈꯨꯜ ꯑꯁꯤ ꯂꯥꯜꯂꯒ ꯑꯋꯥꯡ ꯄꯥꯎꯃꯩꯒꯤ ꯑꯁꯣꯝꯗ ꯑꯗꯨꯃꯛ ꯁꯒ꯭ꯔꯨꯡꯅ ꯄꯥꯏꯔꯒ ꯆꯠꯈ꯭ꯔꯦ ꯀꯔꯤꯕꯨ ꯊꯣꯛꯂꯤꯕ ꯄꯥꯎꯊꯥꯃꯩꯒꯤ ꯂꯣꯏꯅꯕꯤꯁꯤ ꯑꯁꯣꯝꯗꯅ ꯈꯨꯟꯖꯤꯡꯒꯤ ꯂꯧꯐꯝ ꯑꯗꯨꯗ ꯃꯌꯥꯝ ꯑꯗꯨꯁꯨ ꯍꯨꯃꯥꯡ ꯑꯅꯞꯄꯤ ꯀꯥꯡꯅꯔꯤ ꯅꯨꯡꯁꯥ ꯍꯥꯏꯈꯠꯂꯛꯄ ꯄꯨꯡ 10 ꯁ꯭ꯋꯥꯏꯁꯤꯗ ꯂꯧ ꯑꯗꯨ ꯇꯨꯞꯂꯝꯃꯤ ꯃꯌꯥꯝ ꯃꯊꯪ ꯉꯁꯤꯗꯤ ꯃꯇꯥꯝ ꯑꯣꯏꯅ ꯆꯥꯛ ꯎꯏ ꯂꯥꯝꯃꯤ ꯍꯥꯏꯗꯅ ꯂꯧꯐꯝ ꯑꯁꯣꯝꯗꯒꯤ ꯃꯔꯤ ꯀꯥꯈꯠꯈ꯭ꯔꯦ ꯍꯥꯏꯅꯔꯨꯕ ꯅꯥꯏꯗꯨꯅ ꯄꯥꯏꯀꯦ ꯑꯗꯨꯁꯨ ꯃꯤꯌꯥꯝ ꯃꯔꯛ ꯑꯗꯨꯗꯤ ꯌꯥꯎꯈꯤ ꯇꯣꯂꯦꯅ ꯃꯅꯤꯡꯗ ꯊꯝ ꯃꯥꯒꯤ ꯃꯃꯪꯗ ꯎꯈ꯭ꯔꯤꯕꯗꯨꯒ ꯉꯁꯤ ꯀ꯭ꯋꯥꯛꯁꯤꯟ ꯁꯥꯡꯕꯤ ꯃꯌꯥꯝꯅ ꯇꯧꯔꯝꯂꯤꯕꯁꯤꯒ ꯑꯅꯤ ꯑꯁꯤꯕꯨ ꯃꯔꯤꯕꯨ ꯂꯩꯅꯔꯤꯕ ꯖꯥꯠꯂꯥ ꯍꯥꯏꯗꯅ ꯈꯟꯗꯅ ꯃꯪꯅ ꯂꯧ ꯑꯗꯣꯝꯗꯒꯤ ꯀꯥꯔꯛꯄ ꯃꯌꯨꯝ ꯌꯧꯔꯦ ꯇꯣꯂꯦꯟꯗꯨ ꯃꯁꯥ ꯁꯦꯡꯗꯣꯛꯅꯕ ꯍꯣꯠꯅꯔꯤ ꯄꯥꯎꯊꯥꯃꯩꯗꯨ ꯃꯃꯤꯠ ꯏꯀꯨꯠ ꯀꯨꯠꯄ ꯃꯈꯩ ꯇꯣꯂꯦꯟꯒꯤ ꯃꯌꯨꯝ ꯇꯝꯅ ꯆꯦꯜꯂꯤ ꯇꯣꯂꯦꯟꯗ ꯄꯥꯎ ꯇꯝꯂꯔꯦ ꯃꯥꯒꯤ ꯂꯣꯏꯅꯕꯤꯗꯨ ꯂꯩꯔꯝꯗ꯭ꯔꯦ ꯍꯥꯏꯗꯅ ꯇꯣꯂꯦꯟ ꯄꯥꯎꯊꯥꯃꯩ ꯀꯔꯤꯅꯣ ꯅꯪꯅ ꯍꯥꯏꯔꯤꯕꯁꯤꯕꯨ ꯅꯪꯒꯤ ꯂꯣꯏꯅꯕꯤ ꯑꯩꯗꯤ ꯋꯥꯈꯜ ꯑꯣꯏꯔꯨꯗ꯭ꯔꯦꯗꯅ ꯑꯩꯅ ꯅꯪꯉꯣꯟꯗ ꯅꯍꯥꯟ ꯍꯥꯏꯗ꯭ꯔꯥ ꯅꯪꯒ ꯑꯔꯨꯕ ꯋꯥꯔꯤ ꯑꯃ ꯁꯥꯟꯅꯒꯗꯕ ꯂꯩ ꯅꯪꯅ ꯁꯪꯂꯕꯗꯤ ꯑꯩꯒꯤ ꯅꯥꯛꯇ ꯆꯠꯊꯣꯛꯔꯣ ꯍꯥꯏꯗꯅ ꯅꯪꯅ ꯊꯧ ꯁꯥꯗꯕ ꯅꯠꯇ꯭ꯔꯥ ꯑꯗꯨꯒ ꯍꯧꯖꯤꯛꯇꯗ ꯅꯪꯒꯤ ꯂꯣꯏꯅꯕꯤꯗꯨ ꯂꯩꯔꯝꯗ꯭ꯔꯦ ꯍꯥꯏꯗꯅ ꯑꯩꯉꯣꯟꯗꯁꯨ ꯋꯥꯀꯠꯄ ꯁꯥꯏꯕ ꯍꯩꯒꯤ ꯇꯥꯖꯧ ꯏꯕꯨꯡꯉꯣ ꯄꯥꯎꯊꯥꯃꯩ ꯅꯈꯣꯏꯒꯤ ꯌꯨꯝ ꯑꯗꯨꯗ ꯀꯔꯤꯒꯨꯝꯕ ꯑꯃꯗꯤ ꯂꯩꯔꯕꯅꯤ ꯃꯗꯨꯅ ꯅꯪꯒꯤ ꯂꯣꯏꯅꯕꯤꯗꯨꯗ ꯑꯌꯦꯠ ꯑꯄꯟ ꯄꯤꯕ ꯁꯣꯏꯗꯅ ꯑꯣꯏꯔꯒꯅꯤ ꯄꯥꯎꯊꯥꯃꯩ ꯂꯩꯕ ꯌꯥꯗ꯭ꯔꯦ ꯍꯦꯟꯅ ꯄꯥꯈꯠꯂꯤ ꯑꯃꯥꯏꯕ ꯇꯣꯂꯦꯟꯒꯤ ꯃꯈꯣꯡ ꯀꯣꯜꯂꯒ ꯃꯍꯥꯛꯅ ꯀꯞꯄꯒ ꯍꯥꯏꯖꯤ ꯑꯣꯖꯥ ꯑꯃꯥꯏꯕ ꯑꯩꯒꯤ ꯂꯣꯏꯅꯕꯤ ꯃꯍꯥꯛꯀꯤ ꯊꯋꯥꯏꯗꯨꯗꯤ ꯀꯟꯕꯤꯌꯨ ꯑꯩ ꯃꯍꯥꯛ ꯌꯥꯎꯗ꯭ꯔꯕꯗꯤ ꯂꯩꯕ ꯉꯝꯂꯣꯏ ꯍꯥꯏꯔ ꯇꯣꯂꯦꯟꯅ ꯄꯥꯎꯊꯥꯃꯩꯒꯤ ꯃꯅꯪꯅ ꯈꯨꯠ ꯑꯗꯨꯅ ꯄꯣꯞ ꯊꯥꯔꯒ ꯏꯕꯨꯡꯉꯣ ꯄꯥꯎꯊꯥꯃꯩ ꯍꯧꯒꯠꯂꯣꯁꯤ ꯅꯤꯄꯥꯗꯨ ꯅꯤꯄꯤꯒꯨꯝꯅ ꯇꯧꯒꯅꯨ ꯂꯥꯎ ꯑꯩꯒꯤ ꯇꯨꯡꯗ ꯅꯌꯨꯝ ꯃꯅꯔꯥꯟꯉꯩ ꯆꯠꯁꯤ ꯑꯩ ꯀꯔꯤ ꯂꯩꯔꯕꯒꯦ ꯍꯥꯏꯕꯗꯨ ꯃꯨꯟꯅ ꯌꯦꯡꯕꯤꯒꯦ ꯇꯣꯂꯦꯟ ꯃꯃꯥꯡ ꯊꯥꯔꯒ ꯄꯥꯎꯊꯥꯃꯩꯒꯤ ꯃꯌꯨꯝ ꯑꯗꯣꯝꯗ ꯆꯪꯈ꯭ꯔꯦ ꯄꯥꯎꯊꯥꯃꯩꯒꯤ ꯏꯃꯨꯡ ꯑꯗꯣꯝꯗ ꯒꯝ ꯆꯪꯉꯛꯏ ꯇꯣꯂꯦꯟ ꯃꯅꯥꯇꯣꯜ ꯑꯗꯨꯗ ꯃꯅꯝ ꯆꯤꯡꯈꯠꯅ ꯁꯨꯠ ꯅꯥꯟꯅ ꯀꯥ ꯄꯨꯝꯅꯃꯛ ꯁꯤꯟꯕ ꯊꯨꯡꯅ ꯊꯤ ꯑꯗꯨꯕꯨ ꯅꯤꯄꯤ ꯑꯗꯨꯗꯤ ꯂꯩꯔꯝꯗ꯭ꯔꯦ ꯇꯣꯂꯦꯟ ꯄꯥꯎꯊꯥꯃꯩ ꯃꯈꯨꯠ ꯄꯥꯏꯔꯒ ꯆꯤꯡꯊꯣꯔꯛꯂꯒ ꯃꯪꯒꯣꯜ ꯑꯗꯣꯝꯗ ꯄꯨꯊꯣꯔꯛꯏ ꯃꯪꯒꯣꯜ ꯃꯌꯥꯏ ꯆꯕꯨꯛ ꯑꯗꯨꯃꯛꯇꯗ ꯇꯣꯂꯦꯟ ꯈꯣꯡꯒ꯭ꯔꯥꯏꯁꯦꯅ ꯐꯝꯂꯒ ꯃꯃꯤꯠꯁꯦꯅ ꯎꯏꯁꯜꯂꯒ ꯃꯁꯤꯜ ꯑꯗꯨꯗ ꯂꯥꯏꯒꯤ ꯂꯩꯋꯥ ꯀꯌꯥ ꯁꯣꯜꯂꯒ ꯌꯦꯡ ꯈꯣꯌꯨꯝ ꯃꯤꯠꯌꯦꯡ ꯇꯝꯕ ꯀꯥꯟꯗ ꯇꯣꯂꯦꯟ ꯎꯔꯦ ꯃꯃꯤꯠ ꯈꯪꯄꯥꯡ ꯄꯥꯡꯊꯣꯔꯛꯏ ꯑꯗꯨꯒ ꯄꯥꯎꯊꯥꯃꯩꯗ ꯍꯥꯏꯔꯒ ꯏꯕꯨꯡꯉꯣ ꯄꯥꯎꯊꯥꯃꯩ ꯑꯇꯩ ꯀꯔꯤꯁꯨ ꯅꯠꯇꯦ ꯊꯣꯏꯅ ꯋꯥꯔꯣ ꯅꯈꯣꯏꯒꯤ ꯌꯨꯝ ꯑꯁꯤꯗ ꯂꯩꯈꯤꯗ꯭ꯔꯕꯤ ꯅꯪꯒꯤ ꯅꯆꯥ ꯑꯃꯒꯤ ꯊꯋꯥꯏ ꯃꯤꯔꯦꯜ ꯌꯦꯠꯇꯨꯅ ꯂꯩ ꯅꯪꯒꯤ ꯅꯆꯥꯅꯨꯄꯤ ꯑꯣꯏꯒꯅꯤ ꯃꯥꯒꯤ ꯊꯋꯥꯏ ꯃꯤꯔꯦꯜꯅ ꯃꯃꯥ ꯑꯁꯤꯕꯨ ꯄꯨꯒꯗꯕꯒꯤ ꯍꯣꯠꯅꯔꯤꯕꯅꯤ ꯀꯔꯤꯁꯨ ꯈꯜꯂꯨꯔꯒꯅꯨ ꯃꯍꯥꯛ ꯁꯨꯡꯁꯣꯏ ꯁꯣꯏꯗꯅ ꯂꯩꯔꯝꯒꯅꯤ ꯑꯩ ꯃꯐꯝ ꯇꯥꯛꯈꯤ ꯅꯈꯣꯏꯒꯤ ꯌꯨꯝ ꯃꯪꯒꯣꯜ ꯑꯁꯤ ꯈꯥ ꯃꯩꯔꯝ ꯑꯁꯣꯝꯗ ꯆꯠꯂꯤ ꯑꯗꯨꯒ ꯎ ꯄꯥꯝꯕꯤ ꯑꯃꯈꯛ ꯍꯧꯔꯝꯒꯅꯤ ꯎ ꯄꯥꯝꯕꯤ ꯑꯗꯨꯒꯤ ꯎꯈꯣꯡꯗ ꯃꯨꯟꯅ ꯌꯦꯡꯉꯨ ꯈꯣꯡꯒꯨꯜ ꯃꯔꯝ ꯇꯥꯔꯒ ꯂꯩꯔꯝꯒꯅꯤ ꯎꯊꯛ ꯑꯁꯣꯝꯗ ꯃꯨꯟꯅ ꯌꯦꯡꯈꯠꯂꯨ ꯅꯪꯒꯤ ꯇꯂꯣꯏ ꯇꯨꯏꯟ ꯇꯝꯂꯤꯕꯗꯣ ꯎꯁꯥ ꯑꯃꯗ ꯌꯥꯟꯗꯨꯅ ꯂꯩ ꯍꯥꯏꯐꯦꯠ ꯌꯦꯡꯕꯗ ꯎꯔꯣꯏ ꯃꯨꯟꯅ ꯌꯦꯡꯒꯗꯕꯅꯤ ꯆꯠꯂꯨꯅꯦ ꯅꯪꯕꯣ ꯄꯥꯎꯊꯥꯃꯩ ꯃꯊꯨꯟ ꯊꯥꯡꯒꯠꯄ ꯃꯈꯩ ꯈꯥ ꯃꯩꯔꯝ ꯃꯈꯣꯏꯒꯤ ꯌꯨꯝ ꯑꯁꯣꯝꯗ ꯆꯦꯟꯁꯤꯟꯈ꯭ꯔꯦ ꯎꯔꯦ ꯃꯍꯥꯛꯅ ꯑꯩꯈꯣꯏ ꯌꯨꯝꯒꯤ ꯆꯨꯊꯦꯛ ꯑꯁꯤꯗ ꯆꯥꯎꯅ ꯍꯧꯔꯒ ꯂꯩꯔꯤ ꯎꯌꯨꯡ ꯄꯥꯝꯕꯤ ꯑꯗꯨ ꯁꯨꯝꯃꯤꯗꯅ ꯎꯒꯤ ꯈꯣꯡꯂꯝ ꯇꯥꯔꯒ ꯂꯩꯔꯤꯕꯁꯤꯗꯤ ꯃꯨꯟꯅ ꯃꯍꯥꯛꯅ ꯌꯦꯡꯈꯠꯂꯤ ꯑꯍꯥꯟꯕ ꯌꯦꯡꯕꯗꯗꯤ ꯎꯗꯦ ꯃꯨꯟꯅ ꯁꯨꯃꯛ ꯎꯁꯥꯗꯣꯝꯅ ꯌꯦꯡꯈꯠꯄ ꯀꯥꯟꯗ ꯃꯃꯤꯠ ꯇꯔꯥꯎ ꯄꯥꯡꯂꯒ ꯃꯥꯒꯤ ꯂꯣꯏꯅꯕꯤꯗꯣ ꯃꯈꯥ ꯇꯝꯅ ꯌꯦꯡꯊꯔꯒ ꯂꯩꯔꯤꯕꯗꯣ ꯎꯁꯥ ꯑꯃꯗ ꯅꯞꯂꯒ ꯄꯥꯎꯊꯥꯃꯩ ꯄ꯭ꯔꯛ ꯀꯥꯈꯠꯈ꯭ꯔꯦ ꯑꯗꯨꯒ ꯃꯥꯒꯤ ꯂꯣꯏꯅꯕꯤꯗꯨ ꯅꯝꯐꯨꯗ ꯎꯁꯤꯟ ꯑꯁꯤ ꯃꯈꯥ ꯇꯝꯅ ꯄꯨꯊꯔꯛꯅ ꯊꯥꯡꯂꯒ ꯃꯍꯥꯛꯅ ꯄꯨꯔꯛꯂꯤ ꯑꯃꯥꯏꯕ ꯇꯣꯂꯦꯟꯒꯤ ꯃꯃꯥꯡꯗ ꯐꯖꯅ ꯂꯩꯃꯥꯏ ꯍꯤꯞꯍꯜ ꯇꯣꯂꯦꯟꯅ ꯂꯋꯥꯏ ꯂꯦꯟꯐꯨ ꯑꯗꯨꯗ ꯂꯥꯏꯁꯣꯜ ꯑꯃꯈꯛ ꯀꯥꯞ ꯃꯗꯨꯗꯒꯤ ꯃꯁꯥꯗꯨ ꯋꯥꯈꯜ ꯇꯥꯔꯛꯏ
ꯄꯥꯎꯊꯥꯃꯩꯒꯤ ꯂꯣꯏꯅꯕꯤ ꯃꯁꯝ ꯑꯗꯨꯗ ꯎꯌꯨꯡ ꯄꯥꯝꯕꯤꯒꯤ ꯀꯪꯂꯕ ꯃꯅꯥ ꯀꯌꯥꯅ ꯅꯞ ꯍꯥꯗꯨꯅ ꯂꯩ ꯃꯃꯥꯏ ꯃꯃꯤꯠ ꯑꯗꯨ ꯄꯨꯡꯉꯥꯡ ꯉꯥꯡ ꯇꯦꯔꯥ ꯀꯛꯆꯤꯡꯅ ꯆꯤꯛꯄꯒꯤꯔ ꯈꯪꯗꯦ ꯉꯥꯡꯁꯪ ꯉꯥꯡꯉꯒ ꯃꯊꯥ ꯄꯣꯛ ꯇꯣꯂꯦꯅ ꯏꯕꯦꯝꯃ ꯅꯪ ꯋꯥꯈꯜ ꯇꯥꯔꯕ꯭ꯔꯥ ꯅꯨꯄꯤ ꯑꯗꯨ ꯋꯥ ꯉꯥꯡꯒꯤ ꯇꯨꯃꯤꯟꯅ ꯃꯃꯤꯠꯅ ꯂꯪꯅ ꯌꯦꯡꯉꯤ ꯃꯥꯒꯤ ꯂꯣꯏꯅꯕ ꯄꯥꯎꯊꯥꯃꯩ ꯑꯃꯗꯤ ꯑꯃꯥꯏꯕ ꯇꯣꯂꯦꯅ ꯏꯁꯤꯡ ꯑꯏꯪꯕꯗꯣ ꯈꯨꯖꯥꯏ ꯑꯃꯗ ꯀꯜꯂ ꯑꯗꯨꯒ ꯑꯩꯅ ꯀꯔꯤꯒꯨꯝꯕ ꯑꯃ ꯁꯣꯜꯂꯒ ꯄꯤꯊꯛꯈꯤ ꯃꯔꯥꯏꯅ ꯋꯥꯈꯜ ꯇꯥꯖꯔꯛꯂꯁꯤꯟ ꯄꯥꯎꯊꯥꯃꯩ ꯆꯦꯟꯁꯤꯟꯈ꯭ꯔꯦ ꯑꯃꯥꯏꯕ ꯇꯣꯂꯦꯅ ꯏꯁꯤꯡ ꯑꯗꯨꯗ ꯁꯣꯜꯂꯒ ꯄꯤꯊꯛꯈꯤ ꯊꯪꯅꯕ ꯀꯨꯞꯇ ꯋꯥꯈꯜ ꯇꯥꯔꯛꯂꯤ ꯃꯁꯥ ꯃꯊꯟꯇ ꯑꯣꯏꯔꯝꯂꯤꯕꯁꯤꯕꯨ ꯑꯉꯛꯄ ꯄꯣꯛꯄꯒꯤ ꯃꯑꯣꯡꯗ ꯇꯧꯖꯔꯦ ꯍꯣꯏꯁꯥ ꯑꯃꯥꯏꯕ ꯀꯔꯤ ꯃꯇꯧꯅꯣ ꯑꯩꯅ ꯇꯧꯔꯤꯕꯁꯤꯕꯣ 이비엠아 ꯅꯪꯉꯁꯤ ꯅꯁꯥꯒꯤ ꯊꯋꯥꯏ ꯃꯤꯔꯦꯜꯅ ꯄꯨꯒꯗꯕꯒꯤ ꯇꯧꯔꯝꯃꯤ ꯑꯉꯥꯡ ꯑꯗꯨꯅ ꯅꯍꯥꯟꯋꯥꯏ ꯄꯤꯛꯅ ꯂꯩꯔꯤꯉꯩ ꯃꯇꯝꯗ ꯃꯁꯤꯒꯤ ꯎꯌꯨꯡ ꯄꯥꯝꯕꯤ ꯑꯁꯤꯗ ꯁꯥꯟꯅꯔꯝꯒꯅꯤ ꯃꯥꯒꯤ ꯊꯋꯥꯏ ꯃꯤꯔꯦꯜꯗꯨ ꯃꯐꯝ ꯑꯁꯤꯗ ꯂꯩ ꯅꯈꯣꯏꯅ ꯎꯃꯪꯂꯦꯟ ꯈꯨꯜꯗ ꯂꯩꯔꯤꯉꯩ ꯃꯇꯝꯗ ꯅꯆꯥ ꯑꯗꯨ ꯂꯩꯈꯤꯗ꯭ꯔꯕꯗꯥꯏ ꯅꯈꯣꯏꯅ ꯃꯐꯝ ꯑꯁꯤꯗ ꯂꯥꯛꯄ ꯀꯥꯟꯗ ꯑꯉꯥꯡ ꯑꯗꯨꯒꯤ ꯊꯋꯥꯏ ꯃꯤꯔꯦꯜꯗꯨ ꯅꯇꯨꯡ ꯏꯜꯂꯒ ꯂꯥꯛꯈꯤꯕ ꯇꯥꯡ ꯃꯇꯝ ꯑꯃꯗ ꯍꯟꯈꯤꯒꯅꯤ ꯅꯈꯣꯏꯒꯤ ꯅꯃꯤꯠꯇ ꯑꯇꯣꯞꯄ ꯅꯆꯥ ꯑꯃ ꯎꯔꯕ ꯀꯥꯟꯗ ꯑꯉꯥꯡ ꯑꯁꯤꯒꯤ ꯊꯋꯥꯏ ꯃꯤꯔꯦꯜ ꯑꯁꯤꯅ ꯅꯇꯩ ꯅꯅꯥꯎꯗ ꯌꯦꯠꯂꯤꯕꯁꯤ ꯐꯈ꯭ꯔꯒꯗꯕꯅꯤ ꯑꯗꯨꯅ ꯑꯩꯅ ꯍꯥꯏꯒꯗꯕꯗꯤ ꯅꯈꯣꯏꯁꯨ ꯅꯍꯥ ꯑꯣꯏꯔꯤꯕꯅꯤ ꯅꯃꯤꯠꯇ ꯅꯆꯥ ꯑꯃꯗꯤ ꯌꯥꯎꯕꯅ ꯐꯒꯅꯤ ꯈꯜꯂꯤꯅ ꯑꯉꯥꯡ ꯑꯃ ꯌꯥꯎꯗ꯭ꯔꯤ ꯐꯥꯎꯕꯗꯤ ꯅꯈꯣꯏꯒꯤ ꯂꯩꯈꯤꯗ꯭ꯔꯕ ꯅꯆꯥꯒꯤ ꯊꯋꯥꯏ ꯃꯤꯔꯦꯜꯁꯤꯅ ꯀꯣꯏꯌꯦꯠ ꯌꯦꯠ ꯀꯣꯏꯟ ꯏꯟꯅꯗꯅ ꯑꯃ ꯅꯠꯇ꯭ꯔꯒ ꯑꯃ ꯁꯦꯠꯅ ꯈꯥꯏꯅꯍꯟꯒꯗꯕꯒꯤ ꯍꯣꯠꯅꯔꯛꯀꯅꯤꯅꯦ ꯅꯣꯏꯕꯤ ꯑꯩꯁꯨ ꯆꯥꯛꯂꯥ ꯑꯃꯅ ꯏꯁꯥꯁꯦ ꯈꯧꯒꯪꯅꯔꯤ ꯆꯥꯛꯂꯥꯏ ꯍꯧꯕ ꯇꯥꯔꯦ ꯀꯔꯤꯁꯨ ꯊꯣꯏꯗꯣꯛꯄꯗꯤ ꯇꯧꯔꯔꯣꯏꯗ ꯑꯩꯅ ꯐꯖꯅ ꯌꯦꯡꯕꯤꯔꯝꯂꯕꯅꯤ ꯑꯩ ꯆꯠꯂꯦꯀꯣ ꯄꯥꯎꯊꯥꯃꯩꯅ ꯑꯣꯖꯥ ꯑꯃꯥꯏꯕ ꯑꯩ ꯊꯤꯟꯇꯣꯛꯆꯒꯦ ꯑꯩ ꯊꯤꯟꯇꯣꯔꯛꯂꯒꯅꯨ ꯅꯪꯒꯤ ꯂꯣꯏꯅꯕꯤꯗꯨ ꯁꯦꯟꯅꯔꯒ ꯂꯩ ꯍꯌꯦꯡꯗꯒꯤꯗꯤ ꯅꯪ ꯂꯧ ꯀꯨꯝꯂꯛꯂꯒꯅꯨꯀꯣ ꯅꯪꯒꯤ ꯂꯧ ꯈꯥꯎꯒꯗꯕ ꯅꯨꯃꯤꯠꯇꯨꯗ ꯅꯇꯩ ꯅꯥꯎ ꯃꯥꯟꯅꯔꯒ ꯀꯨꯝꯃꯛꯎ ꯑꯩ ꯆꯠꯂꯦ ꯎꯔꯨ ꯁꯦꯜꯂꯨꯀꯣ ꯅꯤꯄꯥ ꯋꯥꯈꯜ ꯃꯨꯟꯅ ꯇꯥꯎ ꯑꯁꯤ ꯍꯥꯏꯔꯒ ꯑꯃꯥꯏꯕ ꯇꯣꯂꯦ ꯃꯌꯨꯝ ꯇꯝꯅ ꯆꯠꯈ꯭ꯔꯦ ꯅꯍꯥꯟ ꯃꯈꯩ ꯃꯈꯣꯏꯗ ꯌꯦꯠꯂꯒ ꯂꯩꯔꯝꯂꯤꯕꯁꯤꯗꯤ ꯃꯁꯥꯒꯤ ꯊꯋꯥꯏ ꯃꯤꯔꯦꯜꯅ ꯈꯜꯂꯛꯄꯗ ꯃꯇꯩ ꯃꯅꯥꯎ ꯑꯅꯤꯃꯛꯇꯣ ꯀꯞꯃꯤꯟꯅꯔꯤ ꯑꯣꯟꯊꯣꯛꯄꯅꯤ ꯅꯤꯡꯉꯝꯗꯅ ꯁꯤꯈ꯭ꯔꯕꯅꯤꯗꯀꯣ ꯍꯥꯏ ꯃꯇꯝꯗꯤ ꯑꯗꯨꯃꯛ ꯍꯧꯖꯤꯟꯈꯤꯕꯅ ꯅꯨꯡꯊꯤꯜꯒꯤ ꯃꯇꯝ ꯍꯧꯖꯤꯟꯈ꯭ꯔꯤ ꯅꯨꯡꯁꯥ ꯍꯥꯏꯊꯔꯛꯄ ꯃꯇꯝ ꯌꯧꯁꯤꯜꯂꯛꯄꯗ ꯄꯥꯏꯇꯤ ꯑꯗꯨ ꯀꯔꯝ ꯇꯧꯔꯒ ꯇꯣꯂꯦꯟꯒꯤ ꯃꯌꯨꯝꯁꯤꯗꯒꯤ ꯍꯣꯒꯥꯏꯔꯒ ꯂꯥꯏꯒꯤ ꯂꯥꯏꯔꯤꯛ ꯑꯗꯨꯕꯨ ꯌꯣꯠꯀꯤ ꯇꯥꯕꯨ ꯑꯗꯨꯗ ꯌꯥꯎꯔꯤꯕꯗꯨꯕꯨ ꯍꯨꯒꯅꯤ ꯈꯟꯗꯅ ꯃꯍꯥꯛ ꯋꯥꯈꯜ ꯄꯣꯔꯝ ꯀꯌꯥ ꯌꯥꯠꯂꯤ ꯃꯥꯒꯤ ꯂꯣꯏꯅꯕꯤ ꯃꯖꯥꯔꯨ ꯑꯁꯤꯗ ꯋꯥ ꯃꯆꯦꯠ ꯑꯃ ꯐꯥꯎꯕ ꯃꯁꯤꯒꯤ ꯃꯔꯝꯗ ꯍꯥꯏꯗꯣꯛꯂꯝꯃꯤ ꯃꯖꯥꯔꯨꯅ ꯄꯥꯏꯇꯤ ꯑꯁꯤ ꯃꯁꯤꯗ ꯎꯡꯂꯒ ꯂꯩꯔꯤꯕꯁꯤꯕꯨ ꯀꯔꯤ ꯋꯥꯈꯜ ꯈꯜꯂꯤꯕꯅꯣ ꯍꯥꯏꯗꯅ ꯃꯍꯥꯛꯅ ꯋꯥꯈꯜ ꯅꯨꯡꯉꯥꯏꯖꯗꯦ ꯇꯥꯗ ꯅꯍꯥꯛꯅ ꯃꯐꯝ ꯈꯨꯗꯤꯡꯃꯛꯇ ꯃꯪꯂꯒ ꯂꯩꯔꯤꯕꯁꯤꯕꯨ ꯑꯩꯅ ꯀꯔꯤ ꯅꯪꯒꯤ ꯅꯅꯤꯡ ꯊꯨꯡꯗꯕ ꯊꯕꯛ ꯇꯧꯕ ꯌꯥꯎꯔꯕꯒꯦ ꯃꯖꯥꯔꯨꯅ ꯑꯃꯔꯣꯝꯗ ꯈꯜꯂꯤꯕꯁꯤꯅ ꯃꯃꯤꯠꯇ ꯃꯆꯥ ꯑꯃ ꯐꯥꯎꯕ ꯍꯟꯅ ꯎꯕ ꯐꯪꯗ꯭ꯔꯕꯁꯤꯗ ꯃꯄꯨꯔꯣꯏꯕꯁꯤ ꯋꯥꯈꯜ ꯅꯨꯡꯉꯥꯏꯇ꯭ꯔꯤꯕ ꯖꯥꯠꯂꯥ ꯍꯥꯏꯅ ꯈꯜꯂꯤꯔꯦ ꯑꯄꯪꯕꯤ ꯃꯖꯥꯔꯨ ꯄꯥꯏꯇꯦꯅ ꯑꯗꯨꯒꯤ ꯅꯠꯇꯦꯗ ꯃꯖꯥꯔꯨ ꯑꯩ ꯁꯨꯝ ꯋꯥꯈꯜ ꯑꯃ ꯈꯜꯂꯝꯕꯅꯤ ꯑꯩꯈꯣꯏꯅ ꯂꯩꯔꯤꯕ ꯄꯨꯟꯁꯤ ꯃꯔꯦꯜ ꯑꯁꯤꯃꯗꯤ ꯑꯩꯅ ꯈꯣꯏꯗꯥꯗ꯭ꯔꯦ ꯂꯩꯈꯤꯗ꯭ꯔꯕ ꯑꯩꯒꯤ ꯏꯃꯥꯗꯣ ꯅꯤꯡꯁꯤꯡꯂꯛꯏꯗ ꯑꯩꯒꯤ ꯏꯆꯥꯅꯨꯄꯤ ꯑꯗꯨꯁꯨ ꯉꯁꯤꯗꯤ ꯅꯍꯧꯅ ꯅꯤꯡꯁꯤꯡꯂꯛꯏ ꯉꯔꯥꯡꯒꯤ ꯃꯪꯗꯁꯨ ꯎꯔꯝꯃꯤ ꯍꯥꯏꯗꯅ ꯑꯩ ꯃꯪ ꯑꯗꯨꯕꯨ ꯅꯤꯡꯁꯤꯡꯂꯝ ꯄꯥꯏꯇꯦꯅ ꯋꯥꯊꯩꯔꯒꯀꯣ ꯃꯪ ꯑꯗꯨ ꯃꯍꯥꯛꯅ ꯉꯔꯥꯡ ꯎꯈꯤꯕꯁꯤꯡ ꯑꯗꯨꯁꯨ ꯃꯥꯒꯤ ꯂꯣꯏꯅꯕꯤꯁꯤꯗ ꯂꯣꯏꯅꯃꯛ ꯇꯝꯃꯤ ꯃꯇꯩ ꯃꯅꯥꯎ ꯑꯅꯤꯃꯛꯇꯣ ꯑꯃꯔꯣꯝꯗ ꯈꯜꯂꯨꯔꯒ ꯋꯥꯈꯜꯁꯨ ꯅꯨꯡꯉꯥꯏꯖꯔꯝꯗꯦ ꯑꯗꯨꯕꯨ ꯄꯥꯏꯇꯦꯅ ꯈꯜꯂꯤꯕꯁꯤ ꯉꯁꯤꯒꯤ ꯅꯨꯃꯤꯠ ꯑꯁꯤꯗ ꯃꯍꯥꯛꯅ ꯁꯨꯡꯁꯣꯏ ꯁꯣꯏꯗꯅ ꯑꯃꯥꯏꯕ ꯇꯣꯂꯦꯟꯒꯤ ꯃꯌꯨꯝ ꯑꯁꯤꯗ ꯈꯣꯡ ꯊꯥꯡꯖꯤꯟꯗꯨꯅ ꯂꯥꯏꯒꯤ ꯂꯥꯏꯔꯤꯛ ꯑꯗꯨꯕꯨ ꯍꯣꯒꯥꯏꯗꯨꯅ ꯍꯨꯔꯒꯦ ꯁꯤ ꯃꯍꯥꯛꯅ ꯌꯨꯡꯅ ꯂꯦꯞꯈ꯭ꯔꯤꯕꯁꯤ